ꯑꯩꯁꯦ ꯍꯥꯟꯅ ꯒꯦꯝꯗꯒꯤ ꯄꯩꯁꯥ ꯇꯥꯟꯕ ꯌꯥꯅꯤ ꯈꯜꯂꯝꯃꯦꯕ, ꯑꯗꯨꯕꯨ ꯒꯦꯝꯗꯒꯤ ꯄꯩꯁꯥ ꯇꯥꯟꯕꯁꯦ ꯑꯣꯏꯊꯣꯛꯑꯔꯣꯏꯗꯕ, ꯃꯇꯝ ꯌꯥꯝ ꯃꯥꯡꯍꯟꯕ ꯑꯃ ꯑꯣꯏꯔꯒ ꯂꯩꯔꯝꯃꯦꯕ꯫ ꯑꯩꯒꯤ ꯋꯥꯔꯤ ꯂꯤꯖꯔꯛꯀꯦꯀꯣ꯫ ꯑꯩꯅ ꯀ꯭ꯂꯥꯁ 11 ꯀꯥꯔꯤꯉꯩ 2020ꯁꯦ, ꯁꯤꯗ ꯑꯩꯁꯦ ꯃꯣꯕꯥꯏꯜ ꯂꯤꯖꯦꯟꯁꯦ ꯌꯥꯝ ꯀꯟꯅ ꯁꯥꯟꯅꯈꯠꯂꯛꯄ ꯃꯇꯝ ꯑꯣꯏꯌꯦꯕꯀꯣ꯫ ꯌꯥꯝ ꯀꯟꯅ ꯁꯥꯟꯅꯔꯛꯑꯕꯅꯤꯅ ꯑꯩꯁꯦ ꯃꯅꯤꯄꯨꯔ ꯅꯝꯕꯔ 1 ꯐꯦꯅꯤꯒ ꯇꯥꯕ ꯉꯝꯃꯛꯈꯤꯑꯕ꯫ ꯑꯗꯩꯗꯤ ꯒ꯭ꯂꯣꯕꯦꯜ ꯆꯜꯂꯛꯑꯦꯕꯀꯣ ꯐꯦꯅꯤꯁꯦ꯫ ꯑꯗꯨꯅ ꯃꯤꯅ ꯂꯥꯏꯚ ꯁ꯭ꯇ꯭ꯔꯤꯝ, ꯒꯦꯝ ꯃꯅꯨꯡꯗ ꯂꯥꯏꯚ ꯁ꯭ꯇ꯭ꯔꯤꯝ ꯌꯦꯡꯉꯛꯄꯗꯣ ꯊꯥꯏꯅ, ꯑꯗꯨꯒꯤꯒꯗꯣ ꯃꯤ ꯃꯔꯤ ꯃꯉꯥꯅꯒ ꯌꯦꯡꯕ ꯍꯧꯔꯛꯑꯦꯕ꯫ ꯑꯗꯩꯗꯤ ꯃꯣꯁꯀꯣꯞ ꯀꯦꯔꯤꯁꯦ ꯃꯅꯤꯄꯨꯔ ꯇꯣꯞ 5 ꯐꯥꯎ ꯆꯟꯁꯤꯜꯂꯛꯑꯦꯕ ꯑꯩꯁꯦ꯫ ꯏꯚꯟ ꯆꯧ ꯐꯥꯎꯗꯀꯣ ꯑꯩꯁꯦ ꯃꯅꯤꯄꯨꯔꯒꯤ ꯇꯣꯞ ꯑꯗꯨꯝ ꯆꯜꯂꯛꯑꯦꯕꯀꯣ꯫ ꯃꯦꯠꯆ ꯌꯥꯝ ꯁꯥꯟꯅꯔ, ꯃꯦꯠꯆ 1600ꯃꯨꯛꯀꯅꯦ ꯑꯩꯅ ꯆꯧ ꯁꯥꯟꯅꯔꯤꯁꯦꯀꯣ, ꯑꯇꯣꯞꯄ ꯑꯦꯀꯥꯎꯟꯗꯒꯁꯨ ꯄꯥꯏꯔꯒ ꯍꯥꯏꯇꯥꯔꯦꯀꯣ꯫ ꯁꯤꯒꯤꯁꯦ ꯁꯨꯃꯥꯏꯅ ꯇꯧꯔꯕꯅꯤꯅ ꯑꯩꯁꯦ ꯇꯥꯏꯇꯜꯒꯁꯦ ꯁꯨꯝ ꯃꯅꯤꯄꯨꯔꯒꯤ ꯇꯣꯞ 1 ꯇꯥꯁꯜꯂꯛꯄ, ꯇꯣꯞ 5ꯀꯤ ꯃꯅꯨꯡꯗ ꯆꯠꯂꯛꯄ, ꯒ꯭ꯂꯣꯕꯦꯜꯒ ꯆꯠꯂꯛꯑꯕꯅꯤꯅ ꯑꯩꯁꯦ ꯏꯁꯥꯃꯛꯁꯦ ꯄ꯭ꯔꯣꯅꯦ ꯀꯥꯏꯅ ꯏꯁꯥ ꯏꯇꯣꯝꯇ ꯈꯟꯖꯕ ꯑꯃ ꯍꯧꯔꯛꯑꯦꯕ꯫ ꯁꯤꯒꯤ ꯃꯇꯝꯁꯤꯗꯀꯣ ꯅꯣꯏꯁꯨ ꯑꯗꯨꯝ ꯌꯦꯡꯕ ꯌꯥꯎꯔꯝꯒꯅꯤꯀꯣ, ꯍꯥꯏꯗꯤ ꯌꯨꯇ꯭ꯌꯨꯕꯇ ꯀꯩꯗ ꯑꯩꯈꯣꯏꯒꯤ ꯂꯥꯏꯚ ꯁ꯭ꯇ꯭ꯔꯤꯝ ꯑꯣꯏꯔꯣ ꯀꯩ ꯑꯣꯏꯔꯣ ꯅꯠꯇ꯭ꯔꯒ ꯒꯦꯝ ꯄ꯭ꯂꯦꯒꯁꯦ ꯑꯗꯨꯝ ꯌꯦꯡꯕ ꯌꯥꯎꯕꯅꯦꯀꯣ꯫ ꯑꯩꯁꯨ ꯃꯇꯝꯗꯨꯗ ꯌꯥꯝ ꯌꯦꯡꯉꯝꯃꯦ꯫ ꯑꯩ ꯐꯦꯅꯤꯒꯤꯗꯤ ꯏꯁꯦꯡ ꯁꯦꯡꯅ ꯐꯦꯅꯤ ꯄ꯭ꯂꯦꯌꯔꯅꯦ ꯍꯥꯏꯔꯁꯨ ꯐꯦꯅꯤꯒꯤ ꯄꯥꯛꯅꯕꯨ ꯌꯦꯡꯗꯦ꯫ ꯒꯣꯁꯨ ꯖꯦꯅꯔꯦꯜ ꯍꯣꯏ, ꯒꯣꯁꯨ ꯍꯨꯟ ꯍꯣꯏ, ꯑꯗꯩꯗꯤ ꯆꯧꯒꯤ ꯕ꯭ꯔꯦꯛꯁꯤꯅ ꯑꯃ ꯂꯩꯕꯗꯣ ꯈꯪꯕ꯭ꯔꯥ? ꯀꯩꯅꯣꯒ ꯁ꯭ꯀ꯭ꯔꯤꯞ ꯌꯥꯝ ꯇꯧꯕꯒꯤ ꯇꯥꯏꯞ ꯇꯧꯔꯝꯕꯅꯦ ꯃꯥꯒꯤ ꯚꯤꯗꯤꯑꯣꯈꯩꯗꯣꯀꯣ, ꯁ꯭ꯀ꯭ꯔꯤꯞꯇꯦꯠ ꯑꯣꯏꯕꯒꯤ ꯇꯥꯏꯞ ꯑꯣꯏꯔꯝꯃꯦꯀꯣ ꯃꯥꯏꯗꯣ꯫ ꯑꯗꯨꯒꯨꯝꯕꯗꯣ ꯌꯥꯝ ꯊꯤꯅ ꯑꯩꯅ ꯃꯇꯝꯗꯨꯗ ꯌꯦꯡꯉꯦꯕꯀꯣ꯫ ꯑꯗ ꯃꯣꯏꯅ ꯌꯨꯇ꯭ꯌꯨꯕꯇ ꯀꯩꯗ ꯄꯩꯁꯥ ꯁꯨꯝ ꯇꯥꯟꯕꯁꯤꯗ ꯃꯣꯏꯁꯦ ꯄ꯭ꯔꯣ ꯑꯣꯏꯔꯒꯀꯣ, ꯍꯦꯛꯇ ꯃꯣꯏꯒꯤꯁꯦ ꯌꯥꯝ ꯍꯦꯛꯇ ꯍꯩꯕꯃꯛꯁꯨ ꯅꯠꯇꯦ꯫ ꯑꯩꯅ ꯃꯇꯝꯗꯨꯗ ꯈꯟꯖꯔꯤꯅꯤꯀꯣ ꯍꯥꯏꯇꯥꯔꯦ꯫ ꯑꯩꯅꯁꯨ ꯑꯗꯨꯝ ꯃꯣꯏꯒꯤ ꯒꯦꯝ ꯄ꯭ꯂꯦꯁꯦ ꯁꯥꯟꯅꯕ ꯉꯝꯒꯅꯤ, ꯑꯗꯨ ꯑꯣꯏꯔꯒꯗꯤ ꯑꯩꯁꯨ ꯀꯩꯒꯤꯅꯣ ꯄꯩꯁꯥ ꯇꯥꯟꯕ ꯉꯝꯃꯣꯏꯗꯣꯏꯁꯦ ꯈꯜꯂꯒ ꯑꯩꯁꯦ ꯄꯩꯁꯥ ꯇꯥꯜꯂꯒꯦ ꯍꯥꯏꯕ ꯋꯥꯈꯜ ꯑꯃ ꯈꯜꯂꯛꯈꯤꯕ꯫ ꯒꯦꯝ ꯁꯥꯟꯅꯔꯒ ꯂꯥꯏꯚ ꯁ꯭ꯇ꯭ꯔꯤꯝ ꯊꯥꯔꯒ ꯁ꯭ꯇ꯭ꯔꯤꯃꯔ ꯑꯃ ꯑꯣꯏꯔꯒ ꯑꯩꯁꯨ ꯃꯣꯕꯥꯏꯜ ꯂꯤꯖꯦꯟ ꯁꯥꯟꯅꯔꯒ ꯄꯩꯁꯥ ꯇꯥꯜꯂꯒꯦ ꯍꯥꯏꯕꯁꯦ ꯑꯩꯁꯦ ꯈꯜꯂꯛꯈꯤꯑꯕ ꯃꯇꯝꯗꯨꯗ꯫ ꯑꯩꯒꯤ ꯁꯤꯒꯤ ꯑꯄꯥꯝꯕꯁꯦ ꯁꯤꯗ ꯌꯩꯈꯥꯏꯔꯒ ꯂꯩꯕ ꯄꯣꯠ ꯑꯃꯗꯤ ꯂꯩꯌꯦꯕ꯫ ꯀꯔꯤꯅ ꯌꯩꯈꯥꯏꯒꯦ ꯍꯥꯏꯕ ꯃꯇꯝꯗ, ꯃꯇꯝꯗꯨꯗ ꯑꯩꯁꯦ ꯑꯩꯈꯣꯏ ꯃꯥꯒ ꯑꯩꯈꯣꯏ ꯕꯥꯒꯅ ꯂꯩꯕꯤꯈꯤꯕ, ꯀ꯭ꯂꯥꯁ 10ꯗ ꯂꯩꯕꯤꯈꯤꯕ ꯑꯦꯁꯨꯁꯀꯤ ꯐꯣꯟ ꯑꯃ ꯄꯥꯏꯔꯒ ꯂꯩꯌꯦꯕꯀꯣ꯫ ꯑꯗꯨꯒꯤ ꯑꯦꯁꯨꯁꯀꯤ ꯐꯣꯟꯗꯣ ꯑꯗꯨꯗꯗꯤ ꯑꯩꯁꯦ ꯁ꯭ꯀ꯭ꯔꯤꯟ ꯔꯦꯀꯣꯔꯗꯤꯡ ꯇꯧꯕꯒꯨꯝꯕꯁꯨ ꯅꯨꯡꯉꯥꯏꯇꯦ, ꯄ꯭ꯂꯁ ꯒꯦꯝ ꯁꯥꯟꯅꯕꯗꯐꯥꯎ ꯆꯞꯄ ꯌꯥꯎꯋꯦꯕꯀꯣ꯫ ꯁ꯭ꯀ꯭ꯔꯤꯟꯒꯁꯦ ꯄꯤꯛꯏ, ꯀꯩꯅꯣꯗꯣ ꯃꯥꯏ ꯁ꯭ꯋꯤꯆꯇꯪ ꯄꯤꯛꯑꯝꯒꯅꯦꯕꯀꯣ꯫ ꯁꯤꯒꯤꯁꯦ ꯁꯨꯃꯥꯏꯅ ꯇꯧꯕꯅꯤꯅ ꯑꯩꯁꯦ ꯒꯦꯝ ꯁꯥꯟꯅꯕ ꯈꯣꯠꯄꯁꯦ ꯄꯥꯛꯅ ꯅꯨꯡꯉꯥꯏꯇꯦꯕ꯫ ꯁꯤꯒꯤ ꯅꯨꯡꯉꯥꯏꯇꯕꯁꯦ ꯑꯩꯅ ꯑꯩꯈꯣꯏ ꯃꯥꯒ ꯑꯩꯈꯣꯏ ꯕꯥꯒꯗ ꯍꯥꯏꯔꯦꯕꯀꯣ, ꯅꯤꯡꯉꯥꯏ ꯑꯗꯨꯝ ꯇꯧꯔꯦꯕꯀꯣ ꯃꯇꯝꯗꯨꯗ꯫ "ꯏꯃꯥ ꯄꯥꯕꯨꯡ, ꯐꯣꯟ ꯑꯝꯇ ꯂꯩꯕꯤꯌꯣ, ꯐꯣꯟ ꯑꯝꯇ ꯂꯩꯕꯤꯌꯣ, ꯐꯣꯟ ꯑꯅꯧꯕ ꯑꯝꯇ ꯂꯩꯕꯤꯌꯣ, ꯐꯣꯟ ꯑꯅꯧꯕ ꯑꯝꯇ ꯂꯩꯕꯤꯌꯣꯅ" ꯁꯤꯗ ꯅꯤꯡꯉꯥꯏꯁꯦ ꯌꯥꯝ ꯊꯤꯅ ꯀꯟꯅ ꯇꯧꯋꯦꯕꯀꯣ꯫ ꯀꯩ ꯍꯥꯏꯔꯒ ꯅꯤꯡꯉꯥꯏꯁꯦ ꯑꯃꯨꯛ ꯇꯧꯒꯦ ꯍꯥꯏꯕꯗꯅꯦ, ꯑꯩ ꯍꯥꯏꯔꯛꯀꯦꯕ꯫ ꯑꯩꯅ ꯃꯣꯏꯗ ꯍꯥꯏꯔꯤꯁꯦ, "ꯑꯩꯁꯦ ꯍꯧꯖꯤꯛ ꯄ꯭ꯔꯣ ꯑꯣꯏꯔꯕꯅꯤ, ꯒꯦꯝꯗꯒꯤ ꯄꯩꯁꯥ ꯇꯥꯟꯕ ꯌꯥꯔꯗꯕꯅꯤ, ꯃꯅꯤꯄꯨꯔ ꯅꯝꯕꯔ 1 ꯐꯦꯅꯤꯅ ꯑꯃ ꯂꯩ, ꯑꯗꯨꯒ ꯇꯥꯔꯕꯅꯤ꯫ ꯑꯗꯣ ꯑꯩꯅ ꯍꯧꯖꯤꯛ ꯄꯩꯁꯥ ꯇꯥꯟꯕ ꯉꯝꯗ꯭ꯔꯤꯁꯦ ꯑꯩꯒꯤ ꯐꯣꯟꯁꯦ ꯌꯥꯗꯕꯁꯤ ꯈꯛ ꯉꯥꯏꯔꯦ꯫ ꯐꯣꯟꯁꯦ ꯌꯥꯕ ꯃꯇꯝꯗ ꯑꯩꯁꯦ ꯒꯦꯝꯗꯒꯤ ꯄꯩꯁꯥ ꯁꯨꯡꯁꯣꯏ ꯁꯣꯏꯗꯕꯤꯗ ꯇꯥꯜꯂꯗꯕꯅꯦ ꯍꯥꯏꯕꯁꯦ, ꯁꯤꯅꯦꯕ ꯑꯩꯅ ꯅꯤꯡꯉꯥꯏ ꯇꯧꯔꯤꯁꯦ꯫ ꯃꯣꯏ ꯂꯩꯁꯨ ꯂꯩꯕꯤꯈꯤꯀꯣ ꯃꯇꯝꯗꯨꯗ꯫ ꯑꯩ ꯅꯤꯡꯕꯨ ꯅꯤꯡꯁꯤꯡꯉꯦ, ꯀꯋꯥ ꯂꯝꯗꯥꯏꯕꯨꯡꯗꯒꯤ ꯍꯥꯏꯇꯥꯔꯦ, ꯀꯋꯥ ꯂꯝꯗꯥꯏꯕꯨꯡꯒꯤ ꯌꯣꯟꯕ ꯑꯃ ꯂꯩꯕꯗꯣ, ꯐꯣꯟ ꯌꯣꯟꯐꯝꯗꯨꯗꯒꯤ ꯑꯩꯁꯦ M30sꯁꯦꯀꯣ, 18,000 ꯄꯤꯔꯒ ꯂꯩꯈꯤꯑꯕꯀꯣ꯫ ꯃꯇꯝꯗꯨꯗ 18,000 ꯍꯥꯏꯔꯒꯗꯤꯀꯣ, ꯑꯩ ꯁꯨꯝ ꯈꯟꯖꯤꯜꯂꯨꯔꯒꯗꯤ ꯌꯥꯝ ꯌꯥꯝꯃꯦꯕ꯫ ꯍꯥꯏꯗꯤ ꯑꯩꯈꯣꯏ ꯏꯃꯨꯡ ꯃꯅꯨꯡꯁꯦ ꯄꯩꯁꯥ ꯅꯨꯡꯁꯥ ꯄꯥꯏꯕ ꯏꯃꯨꯡ ꯅꯠꯇꯦꯕ, ꯏꯃꯥ ꯄꯥꯕꯨꯡꯁꯦꯀꯣ ꯍꯥꯏꯇꯥꯔꯦ꯫ ꯃꯇꯝꯗꯨꯗ ꯑꯩ ꯁꯤꯀꯤ ꯑꯃꯐꯥꯎꯁꯨ ꯇꯥꯟꯗ꯭ꯔꯤꯕꯅꯤꯀꯣ ꯍꯥꯏꯇꯥꯔꯦꯀꯣ꯫ ꯑꯩ ꯄꯩꯁꯥ ꯇꯥꯟꯕ ꯍꯧꯗ꯭ꯔꯤꯕ ꯃꯇꯝꯅꯦꯕ꯫ ꯑꯗꯨꯅ ꯚꯦꯂꯨꯁꯨ ꯄꯥꯛꯅ ꯈꯪꯗꯕ ꯖꯥꯠꯅꯤ꯫ ꯑꯗꯨꯗ 18,000ꯒ ꯍꯥꯏꯔꯤꯗꯣ ꯌꯥꯝ ꯌꯥꯝꯃꯦꯕ ꯑꯩꯈꯣꯏ ꯏꯃꯨꯡꯗ, ꯍꯧꯖꯤꯛꯐꯥꯎ ꯌꯥꯝꯃꯦꯕ꯫ ꯑꯗꯨ ꯑꯣꯏꯔꯗꯤ ꯆꯍꯤ 5ꯒꯤ ꯃꯃꯥꯡꯗꯗꯤ ꯑꯗꯨ ꯀꯌꯥꯝ ꯌꯥꯝꯃꯝꯃꯅꯤ ꯈꯜꯂꯣꯕ꯫ ꯑꯗꯨꯗ ꯑꯩꯈꯣꯏ ꯃꯥꯒ ꯑꯩꯈꯣꯏ ꯕꯥꯒꯅ ꯂꯩꯕꯤꯔꯛꯈꯤꯗꯣ, ꯑꯩꯅꯁꯨ ꯅꯤꯡꯉꯥꯏ ꯀꯟꯃꯟꯕ, ꯑꯗꯒꯤꯗꯤ ꯄꯩꯁꯥ ꯇꯥꯜꯂꯒꯦ ꯀꯥꯏꯅ ꯍꯥꯏꯕꯗꯣ, ꯄꯩꯁꯥ ꯇꯥꯜꯂꯅꯤ ꯀꯥꯏꯅ ꯍꯥꯏꯕꯗꯣ, ꯑꯗꯨꯗꯅꯦꯕ ꯂꯩꯕꯤꯔꯛꯏꯁꯦ꯫ ꯁꯤꯗꯒꯤꯗꯤꯀꯣ, ꯍꯣꯏ, ꯂꯩꯕꯤꯔꯦ ꯑꯩꯁꯦ, ꯑꯩꯈꯣꯏ ꯃꯥꯒ ꯑꯩꯈꯣꯏ ꯕꯥꯒꯗ ꯌꯥꯝ ꯊꯤꯅ ꯅꯨꯡꯉꯥꯏꯔꯦꯀꯣ꯫ ꯂꯩꯕꯤꯕꯗꯒꯤꯗꯤ ꯑꯩꯁꯦ ꯅꯩꯊꯕ ꯈꯔꯁꯨ ꯍꯧꯔꯛꯑꯦ꯫ ꯍꯥꯏꯗꯤ ꯒꯦꯝꯒꯁꯦ ꯐꯖꯅ ꯁꯥꯟꯅꯕ ꯌꯥꯔꯦ, ꯀꯔꯤꯝ ꯆꯞꯇꯕꯤꯗꯀꯣ꯫ ꯁ꯭ꯀ꯭ꯔꯤꯟ ꯔꯦꯀꯣꯔꯗꯤꯡ ꯇꯧꯕꯒꯁꯦ ꯈꯨꯅꯨꯡꯉꯥꯏ ꯑꯃ ꯇꯧꯁꯜꯂꯛꯑꯦ꯫ ꯑꯗꯩꯗꯤ ꯍꯦꯔꯣ ꯐꯦꯅꯤꯒ ꯄꯥꯏꯕꯁꯦ ꯐ꯭ꯔꯤ ꯁ꯭ꯇꯥꯏꯜ, ꯍꯣꯏ, ꯐ꯭ꯔꯤ ꯁ꯭ꯇꯥꯏꯜꯃꯛꯇꯤ ꯄꯥꯛꯅꯗꯤ ꯇꯧꯗꯦ ꯑꯩꯗꯤ, ꯑꯗꯨꯒ ꯆꯪꯁꯤꯜꯂ ꯆꯪꯁꯤꯜꯂ ꯍꯥꯠꯄꯤꯗꯤ ꯇꯧꯋꯦ, ꯅꯠꯇꯕꯤꯗ ꯀꯦꯕꯜ ꯃꯔꯥ ꯇꯧꯕꯤ ꯑꯗꯨꯗꯤ ꯄꯥꯛ ꯍꯦꯟꯅꯕꯨ ꯍꯦꯟꯅꯕꯨ ꯇꯧꯗꯦꯕꯀꯣ꯫ ꯒꯦꯝ ꯃꯅꯨꯡꯗ ꯑꯣꯏꯅ ꯅꯩꯊꯩꯌꯦꯕ ꯑꯩꯗꯤꯀꯣ꯫ ꯑꯗꯒꯤꯗꯤ ꯐꯖꯅ ꯁꯥꯟꯅꯔꯛꯑꯦ ꯑꯩꯁꯦ꯫ ꯑꯗꯒꯤꯗꯤ ꯚꯤꯗꯤꯑꯣꯁꯦ ꯁꯦꯝꯕ ꯍꯧꯔꯛꯑꯦꯕ꯫ ꯐꯦꯅꯤꯒꯤ ꯀꯝꯄꯤꯂꯦꯁꯟ ꯁꯦꯝꯕ ꯍꯧꯔꯛꯑꯦ꯫ ꯏꯚꯟ ꯀꯩꯅꯣꯒꯤ, ꯆꯧꯒꯤ ꯐ꯭ꯔꯤ ꯁ꯭ꯇꯥꯏꯜ, ꯆꯧꯗꯗꯤ ꯈꯔ ꯇꯧꯋꯦ꯫ ꯆꯧꯒꯤ ꯑꯃ ꯊꯥꯏꯅ ꯂꯩꯔꯝꯕꯗꯣ ꯈꯪꯕ꯭ꯔꯥ? ꯍꯧꯖꯤꯛꯁꯨ ꯂꯩꯔꯤꯕꯅꯦ꯫ ꯑꯜꯗꯣꯁꯀ ꯀꯟꯈꯠꯂꯛꯏꯕ ꯇꯥꯏꯃꯤꯡꯗꯣ, ꯑꯜꯗꯣꯁꯅ ꯑꯜꯇꯤ ꯊꯥꯔꯛꯄ ꯃꯇꯝꯗ ꯆꯧꯒꯤ ꯁꯦꯀꯦꯟ ꯁ꯭ꯀꯤꯜꯅ ꯗꯥꯁ ꯇꯧꯊꯣꯛꯑꯒ ꯇꯛ ꯂꯥꯎꯅ ꯇꯔꯦꯠ ꯃꯅꯨꯡꯗ ꯀꯥꯎꯁꯤꯟꯕꯤꯗꯣ, ꯑꯗꯨꯒꯤꯗꯣ ꯑꯩꯒꯤ ꯐꯦꯚꯣꯔꯥꯏꯠꯅꯦ꯫ ꯑꯗꯨꯒꯗꯣ ꯑꯗꯨꯝ ꯇꯧꯊꯔꯒ ꯈꯣꯠꯂꯒ ꯅꯩꯔꯛꯑꯦꯕꯀꯣ꯫ ꯑꯗꯩꯗꯤ ꯀꯝꯄꯤꯂꯦꯁꯟ ꯃꯌꯥꯝ ꯁꯦꯝꯃꯦ, ꯁꯦꯚꯦꯖ ꯂꯧꯕ ꯈꯣꯠꯄꯒꯤꯒ ꯁꯦꯝꯃꯦ꯫ ꯍꯦꯔꯣ ꯐꯦꯅꯤꯅ ꯁꯦꯚꯦꯖ ꯂꯧꯕ, ꯂꯦꯟꯁꯂꯣꯠꯅ ꯁꯦꯚꯦꯖ ꯂꯧꯕ, ꯂꯤꯡꯅ ꯂꯧꯕ ꯈꯣꯠꯄ, ꯑꯗꯨꯃꯥꯏꯅ꯫ ꯂꯤꯡꯅ ꯑꯗꯨ ꯃꯇꯝꯗꯨꯗ ꯊꯣꯛꯑꯕ ꯈꯪꯗ꯭ꯔꯦ ꯑꯩ꯫ ꯂꯤꯡꯁꯦ ꯀꯣꯟꯅ ꯑꯗꯨꯝ ꯑꯩ 2022 ꯐꯥꯎꯗꯤ ꯁꯥꯟꯅꯔꯤꯅꯤꯀꯣ, 20ꯒꯤ ꯋꯥꯔꯤꯅꯦ ꯑꯩꯒꯤꯁꯦ꯫ ꯂꯤꯡꯗꯤ ꯑꯩ ꯀꯥꯎꯊꯣꯛꯈ꯭ꯔꯦ꯫ ꯂꯤꯡ ꯄꯥꯏꯗꯤ ꯄꯥꯏꯔꯛꯑꯦꯕꯀꯣ, ꯂꯤꯡꯁꯨ ꯑꯃꯨꯛ ꯐꯖꯅ꯫ ꯑꯗꯣ ꯑꯗꯨ ꯃꯇꯝꯗꯨꯗꯗꯤ ꯈꯪꯗ꯭ꯔꯦ, ꯑꯩꯅ ꯍꯥꯏꯁꯦ ꯁꯣꯏꯔꯝꯕꯁꯨ ꯌꯥꯏꯀꯣ꯫ ꯑꯗꯨꯗ ꯁꯦꯝꯃꯛꯑꯦꯕ ꯑꯩꯁꯦ ꯀꯝꯄꯤꯂꯦꯁꯟ, ꯁꯦꯚꯦꯖ ꯂꯧꯕꯒꯤ, ꯍꯦꯜꯀꯠꯅ ꯂꯧꯕ ꯈꯣꯠꯄ, ꯑꯗꯨꯒꯨꯝꯕ ꯃꯌꯥꯝ ꯑꯃ ꯂꯧꯔꯒ ꯁꯦꯝꯃꯛꯑꯦꯕꯀꯣ꯫ ꯅꯤꯡꯁꯤꯡꯉꯦ, ꯀꯩꯅꯣꯒ ꯅꯝꯕꯅꯤꯅꯦ, ꯐꯦꯅꯤꯗꯀꯣ ꯀꯃꯥꯏꯅ ꯇꯧꯗꯒꯦ ꯍꯥꯏꯕꯗ, ꯐꯦꯅꯤꯁꯦ ꯑꯐꯥꯎ ꯁꯥꯕꯤꯅꯦꯕ ꯑꯩꯅ꯫ ꯐꯦꯅꯤ ꯐꯥꯔꯁ ꯄꯤꯛ ꯇꯥꯛ ꯂꯥꯎꯅ ꯈꯟꯖꯟꯕꯤꯅꯦꯕꯀꯣ ꯔꯦꯡꯛꯇ꯫ ꯑꯗꯨꯒꯤ ꯃꯦꯠꯆꯀꯁꯨ, ꯑꯗꯨꯁꯨ ꯊꯣꯏꯁꯨ ꯊꯣꯏꯕ ꯑꯩꯅ, ꯑꯦꯅꯤꯃꯤꯗ ꯈꯨꯐ꯭ꯔꯥꯒ ꯌꯥꯎꯔꯛꯑꯦꯕꯀꯣ꯫ ꯑꯗꯨꯕꯨ ꯑꯩꯅ ꯍꯦꯛꯇ ꯗꯣꯃꯤꯅꯦꯠ ꯇꯧꯔꯒ ꯒꯦꯝꯁꯦ ꯊꯣꯏꯌꯦꯕꯀꯣ꯫ ꯔꯦꯡꯛꯇꯅꯤꯀꯣ ꯍꯥꯏꯁꯦ, ꯐꯥꯔꯁ ꯄꯤꯛꯇ ꯈꯟꯖꯜꯂꯒ꯫ ꯁꯤꯒꯤꯁꯦ, ꯁꯤꯒꯨꯝꯕ ꯃꯌꯥꯝꯁꯦ ꯑꯩꯅ ꯚꯤꯗꯤꯑꯣꯁꯦ ꯁꯦꯝꯃꯦꯕ, ꯑꯗꯨꯒ ꯑꯩꯅ ꯊꯥꯒꯠꯄ ꯍꯧꯔꯛꯑꯦꯕ꯫ ꯁꯤꯒꯤ ꯑꯩꯅ ꯚꯤꯗꯤꯑꯣ ꯑꯅꯩ ꯑꯅꯩꯕ ꯃꯌꯥꯝ ꯁꯦꯝꯃꯤꯁꯦ, ꯁꯤꯒꯤꯁꯦ ꯊꯥꯒꯠꯂꯛꯑꯕꯅꯤꯅꯅꯦ, ꯑꯩꯉꯣꯟꯗ ꯄꯩꯁꯥ ꯀꯌꯥꯝ ꯂꯥꯛꯏ, ꯑꯗꯩ ꯑꯩ ꯚ꯭ꯌꯨꯁ ꯀꯌꯥꯝ ꯂꯥꯛꯏ ꯍꯥꯏꯕꯗꯣ ꯑꯩ ꯍꯥꯏꯖꯔꯛꯀꯦꯕ꯫ ꯑꯩ ꯄꯩꯁꯥ ꯁꯤꯀꯤ ꯑꯃꯐꯥꯎ ꯇꯥꯟꯕ ꯉꯝꯈꯤꯗꯦꯀꯣ꯫ ꯚ꯭ꯌꯨꯁꯁꯨꯅꯦꯀꯣ, ꯑꯃꯠꯇ ꯍꯦꯛ ꯐꯖꯅ ꯌꯥꯝꯈꯤꯗꯦ꯫ ꯈ꯭ꯋꯥꯏꯗꯒꯤ ꯌꯥꯝꯕꯁꯦ ꯑꯩ ꯅꯤꯡꯁꯤꯡꯉꯦ, ꯑꯩꯅ 3Kꯃꯨꯛ ꯚ꯭ꯌꯨꯁ ꯌꯧꯈꯤꯕꯅꯦ꯫ ꯑꯗꯨꯃꯗꯤ ꯀꯩꯅꯣꯗꯣ, ꯑꯩꯅ ꯍꯧꯖꯤꯛ ꯍꯥꯏꯕꯗꯣ, ꯍꯥꯏꯗꯤ ꯁꯦꯚꯦꯖ ꯀꯝꯄꯤꯂꯦꯁꯟꯗꯣ ꯍꯥꯏꯇꯥꯔꯦ, ꯁꯦꯚꯦꯖ ꯍꯦꯔꯣ ꯑꯃꯅ ꯑꯃꯨꯛ ꯂꯧ, ꯍꯦꯔꯣ ꯑꯃꯅ ꯑꯃꯨꯛ ꯂꯧ ꯇꯧꯕꯗꯣ, ꯑꯗꯨꯒꯤꯗꯨꯗ ꯑꯩ ꯌꯥꯝꯈꯤꯑꯕꯀꯣ꯫ ꯃꯇꯝꯗꯨꯗ ꯑꯩ 3K ꯌꯧꯔꯦ ꯀꯥꯏꯅ ꯑꯩ ꯏꯃꯥꯟꯅꯕꯈꯩꯗꯒ ꯎꯠꯈꯤꯌꯦ꯫ ꯀꯩꯅꯣꯗꯅꯦ, ꯐꯦꯁꯕꯨꯛꯇꯅꯦ ꯑꯩꯅ ꯊꯥꯒꯠꯈꯤꯗꯣ, ꯐꯦꯁꯕꯨꯛ ꯄꯦꯖ ꯑꯃ ꯇꯧꯔꯒ ꯊꯥꯒꯠꯈꯤꯕꯅꯦꯀꯣ ꯃꯇꯝꯗꯨꯗ꯫ ꯑꯗꯨꯗ 3K ꯌꯧꯕꯗꯣ ꯑꯗꯨꯅ ꯈ꯭ꯋꯥꯏꯗꯒꯤ ꯌꯥꯝꯕ ꯄꯣꯠꯅꯦꯕ꯫ ꯑꯗꯨꯕꯨ ꯑꯩ ꯀꯩꯁꯨ ꯅꯤꯡꯍꯟꯅꯕ ꯂꯩꯈꯤꯗꯦ, ꯑꯗꯨꯝ ꯍꯣꯠꯅꯔꯤꯑꯕꯀꯣ꯫ ꯑꯗ ꯂꯥꯏꯚꯀꯁꯦꯀꯣ, ꯂꯥꯏꯚꯇꯤ ꯏꯁꯦꯡ ꯁꯦꯡꯅ ꯌꯥꯝ ꯍꯦꯟꯅꯗꯤ ꯊꯥꯗ꯭ꯔꯦ꯫ ꯀꯩꯒꯤꯅꯣ ꯍꯥꯏꯕ ꯃꯇꯝꯗ, ꯃꯇꯝꯗꯨꯗ ꯑꯩꯈꯣꯏꯁꯦ ꯖꯤꯑꯣ ꯐꯥꯏꯕꯔ ꯂꯩꯇꯦꯕꯀꯣ, ꯑꯩꯈꯣꯏ ꯏꯃꯨꯡꯒꯤ ꯑꯣꯏꯅ ꯑꯩꯈꯣꯏ ꯌꯨꯝꯗ ꯐꯪꯖꯕ꯫ ꯑꯗꯨꯅ ꯂꯥꯏꯚ ꯊꯥꯕꯒꯤ ꯆꯥꯟꯁꯁꯤꯃ ꯐꯪꯗ꯭ꯔꯦ꯫ ꯑꯅꯤꯔꯛ ꯑꯍꯨꯝꯂꯛꯀꯗꯤ ꯊꯥꯔ ꯃꯥꯜꯂꯦ ꯑꯩꯅ ꯑꯩꯈꯣꯏ ꯌꯨꯝꯊꯪꯅꯕꯒꯤꯗ ꯆꯠꯂꯒꯀꯣ꯫ ꯑꯩ ꯂꯣꯏ ꯅꯤꯡꯁꯤꯡꯉꯛꯑꯦꯗ꯫ ꯁꯤ ꯑꯁꯣꯝ ꯅꯥꯀꯟꯗꯅꯦ ꯌꯨꯝꯊꯪꯅꯕ ꯍꯥꯏꯁꯦ, ꯑꯩꯅ ꯈꯨꯠ ꯊꯤꯜꯂꯤꯁꯦ꯫ ꯃꯣꯏꯗ ꯆꯠꯂꯦꯗꯅꯀꯣ, ꯑꯩꯈꯣꯏꯒꯤ ꯃꯥꯃꯤ ꯍꯣꯏꯁꯤꯗ ꯆꯠꯂꯒꯀꯣ, ꯑꯩꯅ ꯖꯤꯑꯣ ꯐꯥꯏꯕꯔꯁꯦ ꯁꯝꯃꯅꯦꯕ, ꯑꯗꯨꯒ ꯑꯦꯛꯇꯤꯚꯥ ꯃꯊꯛꯇꯔ ꯀꯩꯅꯣ ꯐꯝꯃꯒ ꯂꯥꯏꯚ ꯊꯥꯕꯅꯤꯅꯦ꯫ ꯂꯥꯏꯚ ꯊꯥꯔꯤꯉꯩ ꯃꯇꯨꯡꯗꯨꯗꯀꯣ, ꯀꯃꯥꯏꯅ ꯇꯧꯒꯦꯗ, ꯑꯩ ꯏꯃꯥꯟꯅꯕ, ꯑꯩ ꯏꯇꯥꯎ ꯑꯃ ꯂꯩꯌꯦꯕꯀꯣ, ꯅꯤꯔꯁ ꯍꯥꯏꯅ, ꯑꯩꯒ ꯒꯦꯝ ꯌꯥꯝ ꯁꯥꯟꯅꯕ ꯑꯜꯗꯣꯁ ꯄ꯭ꯂꯦꯌꯔꯅꯦ꯫ ꯃꯥꯅ ꯑꯃꯨꯛ ꯑꯜꯗꯣꯁ ꯄ꯭ꯔꯣꯅꯦ, ꯒ꯭ꯂꯣꯕꯦꯜꯕꯨ ꯆꯜꯂꯝꯒꯅꯤ ꯃꯥꯁꯨ ꯑꯜꯗꯣꯁ꯫ ꯃꯇꯝꯗꯨꯗ ꯏꯕꯥꯅꯤ ꯆꯧ, ꯐꯦꯅꯤ ꯑꯜꯗꯣꯁ ꯇꯧꯔ ꯅꯩꯕ ꯀꯥꯡꯕꯨꯅꯦꯕ꯫ ꯑꯗꯨꯗ ꯃꯥꯅ ꯀꯣꯜꯒ ꯊꯣꯏ ꯇꯧꯁꯜꯂꯛꯏꯅꯦꯕ, ꯆꯒꯠꯅꯔꯤꯕ ꯃꯤꯅ ꯂꯥꯏꯚ ꯊꯥꯔꯤꯉꯩꯗꯨꯗꯀꯣ꯫ ꯑꯗꯣ ꯑꯗꯨꯃꯥꯏꯅ ꯂꯩꯔꯕꯅꯤꯅꯀꯣ, ꯂꯥꯏꯚꯁꯦ ꯍꯥꯏꯗꯤ ꯑꯩꯈꯣꯏ ꯏꯁꯥꯒꯤ ꯖꯤꯑꯣ ꯐꯥꯏꯕꯔ ꯂꯩꯖꯗꯕꯅꯤꯅ ꯂꯥꯏꯚꯇꯤ ꯄꯥꯛ ꯍꯦꯟꯅ ꯊꯥꯈꯤꯗ꯭ꯔꯦꯕꯀꯣ꯫ ꯑꯗꯨꯃꯛꯄꯨ ꯂꯥꯏꯚ ꯊꯥꯗ꯭ꯔꯁꯨ ꯑꯩꯅ ꯉꯁꯥꯏ ꯍꯥꯏꯖꯕꯗꯣ, ꯐꯦꯅꯤꯒꯤ ꯑꯗꯨ ꯑꯗꯥ ꯄꯥꯏꯁꯜꯂꯒ ꯑꯩꯁꯦ ꯍꯦꯔꯣꯁꯦ ꯃꯈꯜ ꯃꯈꯜ ꯄꯥꯏꯔꯒ ꯑꯗꯨꯝ ꯑꯩꯁꯦ ꯚꯤꯗꯤꯑꯣ ꯊꯥꯒꯠꯂꯝꯃꯦꯕ꯫ ꯊꯥꯒꯠꯄꯁꯤꯗꯅꯀꯣ, ꯑꯩꯁꯦ ꯃꯍꯩ ꯑꯝꯇ ꯆꯥꯕ ꯉꯝꯃꯛꯇ꯭ꯔꯦꯕ꯫ ꯄ꯭ꯂꯁ ꯃꯍꯩ ꯆꯥꯗꯕꯁꯦ ꯁꯤꯈꯛ ꯅꯠꯇꯅ ꯑꯩꯁꯦ ꯄꯨꯛꯅꯤꯡꯗ ꯋꯥꯈꯜ ꯁꯣꯟꯊꯕ ꯑꯃ ꯂꯥꯛꯑꯦꯕ, ꯗꯤꯁꯀꯔꯦꯖ ꯇꯧꯕ ꯑꯃ ꯏꯁꯥ ꯏꯇꯣꯝꯇ ꯂꯥꯛꯆꯔꯦꯕ꯫ ꯀꯩꯗ ꯂꯥꯛꯀꯦ ꯍꯥꯏꯕ ꯃꯇꯝꯗ ꯑꯩ ꯏꯁꯥ ꯏꯇꯣꯝꯇ ꯈꯪꯖꯔꯛꯑꯦꯕ, ꯑꯣ, ꯒꯦꯝꯗꯒꯤ ꯄꯩꯁꯥ ꯇꯥꯟꯒꯦ ꯍꯥꯏꯔꯤꯕ ꯄꯣꯠꯁꯦ ꯌꯥꯝ ꯊꯤꯅ ꯂꯨꯕ ꯄꯣꯠ ꯑꯃ ꯑꯣꯏꯔꯒ ꯂꯩꯔꯝꯃꯦꯀꯣ꯫ ꯄ꯭ꯂꯁ ꯁꯤꯒꯤ ꯒꯣꯜꯁꯦ, ꯁꯤꯒꯤ ꯄꯥꯟꯗꯝꯁꯦ ꯐꯪꯅꯕ ꯍꯣꯠꯅꯕꯗ ꯑꯩꯅ ꯂꯧꯒꯗꯕ ꯊꯧꯗꯥꯡ, ꯑꯩꯅ ꯁꯦꯀ꯭ꯔꯤꯐꯥꯏꯁ ꯇꯧꯒꯗꯕ ꯃꯌꯥꯝꯗꯣ ꯑꯩꯁꯦ ꯏꯁꯥꯅ ꯄꯥꯝꯕ ꯑꯣꯏꯔꯝꯗ꯭ꯔꯦꯀꯣ꯫ ꯑꯩꯅ ꯄꯥꯝꯃꯤꯁꯤꯗꯤ ꯇꯁꯦꯡꯅ ꯉꯥꯏꯍꯥꯛ ꯒꯦꯝ ꯁꯥꯟꯅꯔꯒ ꯃꯇꯝ ꯃꯥꯡꯍꯜꯂꯒ ꯑꯩꯒꯤ ꯑꯍꯥꯡꯕ ꯀꯌꯥ ꯂꯩꯕꯗꯣ, ꯑꯗꯨꯒꯤꯗꯣ ꯒꯦꯝꯁꯤꯅ ꯃꯦꯟꯁꯤꯟꯕꯁꯦ ꯁꯤꯈꯛ ꯑꯣꯏꯔꯒ ꯂꯩꯔꯝꯃꯦꯀꯣ꯫ ꯑꯩꯗꯤ ꯄꯩꯁꯥ ꯇꯥꯟꯕ ꯍꯥꯏꯕꯁꯦ ꯑꯣꯏꯊꯣꯛꯑꯔꯣꯏ ꯑꯩꯉꯣꯟꯗ ꯍꯥꯏꯕꯁꯦ, ꯁꯤꯒꯤꯁꯦ ꯑꯩ ꯏꯁꯥ ꯏꯇꯣꯝꯇ ꯈꯪꯖꯔꯛꯑꯦꯕ꯫ ꯁꯤꯒꯤꯁꯤꯅ ꯑꯩꯒꯤ ꯑꯣꯏꯕ ꯄꯔꯁꯣꯅꯦꯜ ꯋꯥꯔꯤꯗ ꯑꯣꯏꯅ ꯇꯥꯔꯦꯀꯣ꯫ ꯍꯧꯖꯤꯛ ꯐꯦꯛ ꯂꯣꯝꯗ ꯑꯃꯨꯛ ꯂꯥꯛꯑꯁꯦꯕꯀꯣ꯫ ꯑꯩꯅ ꯒꯦꯝ ꯁꯥꯟꯅꯒꯅꯨ ꯈꯣꯠꯀꯅꯨ ꯍꯥꯏꯕ ꯃꯇꯝꯁꯤꯗ ꯑꯗꯨꯝ ꯀꯃꯦꯟꯗ ꯍꯥꯏꯔꯛꯄ ꯌꯥꯎꯋꯦꯕꯀꯣ꯫ ꯑꯩ ꯀꯃꯦꯟꯈꯩꯗꯣ ꯌꯥꯔꯗꯤ ꯎꯠꯄꯨ ꯎꯠꯂꯛꯀꯦ꯫ ꯍꯥꯏꯗꯤ ꯒꯦꯝ ꯁꯥꯟꯅꯔꯤꯁꯦ ꯅꯪ ꯍꯩꯄꯥ ꯁꯥꯅꯨ ꯈꯣꯠꯅꯨ, ꯒꯦꯝꯗꯒꯤ ꯄꯩꯁꯥ ꯇꯥꯟꯕ ꯌꯥꯔꯤꯁꯦ ꯈꯪꯗ꯭ꯔꯥ ꯈꯣꯠꯇ꯭ꯔꯥ, ꯑꯄꯪꯕ ꯃꯤꯅꯤ ꯅꯪꯗꯤ ꯈꯣꯠꯇꯤ ꯀꯥꯏꯅ ꯍꯥꯏꯔꯛꯄ ꯃꯌꯥꯝ ꯌꯥꯎꯋꯦꯕꯀꯣ꯫ ꯒꯦꯝꯒꯤ ꯃꯇꯥꯡꯗ ꯁꯤꯊꯔꯛꯄ, ꯏ-ꯁ꯭ꯄꯣꯔꯠ ꯑꯗꯨ ꯑꯗꯥ ꯄꯩꯁꯥ ꯇꯥꯟꯕ ꯌꯥꯔꯕꯅꯤ ꯍꯧꯖꯤꯛꯀꯥꯟꯗꯤ ꯈꯣꯠꯇꯦꯅ꯫ ꯁꯤꯒꯤ ꯀꯃꯦꯟꯈꯩꯁꯦ ꯁꯤꯒꯤꯗꯃꯛꯇ ꯈꯜꯂꯒꯅꯦꯕꯀꯣ ꯑꯩꯅ ꯉꯁꯤꯒꯤ ꯚꯤꯗꯤꯑꯣꯁꯦ ꯁꯦꯝꯃꯛꯏꯁꯦ꯫ ꯈ꯭ꯋꯥꯏ ꯐꯥꯔꯁꯇ, ꯍꯣꯏ ꯆꯨꯝꯃꯦꯕꯀꯣ, ꯅꯣꯏꯅ ꯒꯦꯝꯗꯒꯤ ꯄꯩꯁꯥ ꯇꯥꯟꯕ ꯌꯥꯏ ꯍꯥꯏꯗꯣ ꯁꯨꯡꯁꯣꯏ ꯁꯣꯏꯗꯕꯤꯗ ꯌꯥꯏꯑꯕꯀꯣ꯫ ꯃꯤ ꯄꯩꯁꯥ ꯇꯥꯟꯕ, ꯃꯤ ꯄꯩꯁꯥ ꯃꯌꯥꯝ ꯇꯥꯟꯕ ꯌꯥꯝ ꯂꯩꯌꯦꯕꯀꯣ꯫ ꯑꯗꯣ ꯑꯃꯨꯛ ꯌꯦꯡꯁꯦꯕꯀꯣ, ꯑꯩꯈꯣꯏ ꯃꯅꯤꯄꯨꯔꯁꯤꯗꯅꯦꯀꯣ ꯒꯦꯝ ꯁꯥꯟꯅꯔꯤꯕ ꯃꯤ ꯃꯌꯥꯝꯁꯦ, ꯁꯤꯒꯤꯅꯦ ꯄꯔꯁꯦꯟꯇꯦꯖꯁꯦ 100%ꯀꯤ ꯃꯅꯨꯡꯗꯅꯦ ꯒꯦꯝꯗꯒꯤ ꯄꯩꯁꯥ ꯇꯥꯜꯂꯝꯗꯣꯏꯁꯦ 0.01% ꯁꯤꯃꯨꯛ ꯈꯛꯀ ꯑꯣꯏꯔꯝꯒꯅꯦꯕ꯫ 1%ꯒ ꯅꯠꯇꯦꯀꯣ, 0.01% ꯁꯤ ꯈꯛꯇꯅꯦꯕꯀꯣ꯫ ꯁꯤꯃꯨꯛ ꯈꯛꯇꯅꯦꯕ ꯅꯪ ꯄꯩꯁꯥ ꯇꯥꯟꯕ ꯉꯝꯃꯝꯒꯗꯣꯏꯁꯦ꯫ ꯃꯤ 10,000 ꯁꯥꯟꯅꯕ ꯃꯇꯝꯗ ꯃꯤ ꯑꯃ ꯃꯉꯥꯏꯔꯦꯕ ꯁꯥꯟꯅꯕ ꯉꯝꯃꯝꯗꯣꯏꯁꯦ꯫ ꯌꯥꯝ ꯊꯤ ꯌꯥꯝꯗꯦꯕꯀꯣ ꯄꯩꯁꯥ ꯇꯥꯜꯂꯤꯕꯈꯩꯁꯦ꯫ ꯁꯥꯟꯅꯔꯤꯕ ꯃꯤ ꯃꯁꯤꯡꯒ ꯄꯩꯁꯥ ꯇꯥꯜꯂꯤꯕ ꯃꯤꯒ ꯌꯦꯡꯅꯕ ꯃꯇꯝꯗ, ꯌꯥꯝ ꯊꯤꯅ ꯍꯣꯠꯇꯣꯛꯅꯕ ꯃꯇꯝꯗ ꯌꯥꯝ ꯊꯤꯅ ꯌꯥꯝꯈꯤꯗ꯭ꯔꯦꯕ ꯑꯩꯅ ꯍꯥꯏꯗꯣ꯫ 0.01% ꯃꯨꯛꯇꯅꯦꯕ ꯄꯩꯁꯥ ꯇꯥꯟꯕ ꯉꯝꯗꯣꯏꯁꯦ꯫ ꯑꯗꯨ ꯑꯣꯏꯔꯒꯗꯤ ꯅꯪ ꯅꯁꯥꯅ ꯍꯥꯏꯖꯔꯛꯑꯣꯕ, ꯍꯧꯖꯤꯛ ꯒꯦꯝꯗ ꯄꯩꯁꯥ ꯇꯥꯟꯕ ꯌꯥꯏ ꯌꯥꯏ ꯍꯥꯏꯅ ꯑꯩꯉꯣꯟꯗ ꯃꯔꯩ ꯌꯦꯠꯇꯅ ꯁꯤꯊꯔꯤꯕ ꯀꯃꯦꯟ ꯄꯤꯔꯤꯕ ꯅꯪ ꯅꯁꯥꯁꯦ ꯌꯦꯡꯉꯝꯃꯦ ꯍꯥꯏꯔꯁꯤꯅꯦꯀꯣ꯫ ꯅꯪ ꯍꯥꯟꯅ ꯄꯤꯔꯝꯗꯕ ꯑꯣꯏꯔꯁꯨ ꯅꯪꯅ ꯋꯥꯈꯜ ꯈꯜꯂꯦ ꯍꯥꯏꯁꯦꯕ, ꯒꯦꯝꯗꯒꯤ ꯄꯩꯁꯥ ꯇꯥꯟꯕ ꯌꯥꯏ ꯑꯁꯤ ꯅꯨꯄꯥꯁꯤꯅ ꯍꯥꯏꯔꯤꯁꯦꯅ꯫ ꯒꯦꯝꯗꯒꯤ ꯄꯩꯁꯥ ꯇꯥꯟꯕ ꯌꯥꯏ ꯍꯥꯏꯁꯦ, ꯅꯪꯁꯦ ꯒꯦꯝꯗꯒꯤ ꯄꯩꯁꯥ ꯀꯌꯥꯝ ꯇꯥꯜꯂꯒꯦꯕ? ꯌꯥꯔꯦꯕꯀꯣ, ꯑꯃꯔꯣꯝꯗ ꯑꯃꯨꯛ ꯒꯦꯝꯗꯒꯤ ꯄꯩꯁꯥ ꯇꯥꯟꯕꯁꯦ ꯑꯔꯥꯏꯕ ꯅꯠꯇꯦ ꯍꯥꯏꯕꯅꯤꯅ, ꯅꯪ ꯇꯥꯟꯕꯗꯣꯀꯣ ꯍꯧꯖꯤꯛꯃꯛ ꯇꯥꯟꯗ꯭ꯔꯒꯁꯨꯅꯦ, ꯅꯪ ꯐ꯭ꯌꯨꯆꯔꯗ ꯒꯦꯝꯗꯒꯤ ꯄꯩꯁꯥ ꯇꯥꯜꯂꯛꯀꯦꯅ ꯈꯟꯕ꯭ꯔꯕ? ꯇꯥꯟꯕ ꯉꯝꯒꯅꯤꯅ ꯈꯟꯕ꯭ꯔꯕ? ꯑꯗꯨꯒꯤ ꯄꯥꯎꯈꯨꯝꯗꯣ ꯑꯝꯇ ꯅꯁꯥ ꯅꯇꯣꯝꯇ ꯍꯪꯖꯧꯅꯦ꯫ ꯍꯪꯖꯧꯕ ꯍꯧꯖꯤꯛꯀꯤ ꯋꯥꯍꯪꯗꯣ, ꯑꯗꯨꯒ ꯄꯥꯎꯈꯨꯝ ꯄꯤꯖꯧꯕ꯫ ꯑꯌꯥꯝꯕ ꯃꯇꯝꯗ ꯍꯥꯏꯔꯛꯀꯅꯤꯀꯣ, ꯄꯩꯁꯥ ꯇꯥꯟꯕ ꯉꯝꯃꯣꯏꯅ ꯍꯥꯏꯔꯛꯀꯅꯤ꯫ ꯄ꯭ꯂꯁ ꯅꯪꯅ ꯒꯦꯝ ꯁꯥꯟꯅꯔꯤꯗꯣ ꯒꯦꯝꯗꯒꯤ ꯄꯩꯁꯥ ꯇꯥꯜꯂꯒꯦ ꯈꯜꯂꯒ ꯁꯥꯟꯅꯕ ꯅꯠꯇꯦꯕ ꯑꯌꯥꯝꯕꯅ꯫ ꯑꯩꯈꯣꯏ ꯑꯌꯥꯝꯕ ꯂꯣꯏꯅꯃꯛ ꯅꯠꯇꯦꯕ꯫ ꯒꯦꯝꯗꯒꯤ ꯄꯩꯁꯥ ꯇꯥꯜꯂꯒꯦꯅ ꯍꯥꯏꯔꯤꯕ ꯅꯪ ꯅꯁꯥꯃꯛꯄꯨꯅꯦ ꯒꯦꯝꯗꯒꯤ ꯄꯩꯁꯥ ꯇꯥꯟꯒꯦꯅ ꯈꯜꯂꯝꯃꯣꯏꯕ꯫ ꯅꯪꯅ ꯍꯥꯏꯔꯤꯗꯨꯗꯤ ꯑꯦꯛꯁꯀ꯭ꯌꯨꯁꯅꯦꯕ꯫ ꯅꯪꯅ ꯍꯧꯖꯤꯛ ꯒꯦꯝ ꯁꯥꯟꯅꯔꯤꯁꯤꯅꯤꯀꯣ, ꯅꯪꯒꯤ ꯄꯨꯟꯁꯤꯗ ꯑꯍꯥꯡꯕ ꯑꯃ ꯂꯩꯕꯒꯤ, ꯑꯍꯥꯡꯕ ꯑꯃ ꯂꯩꯕꯁꯦ ꯃꯦꯟꯁꯤꯟꯅꯕ ꯑꯦꯗꯤꯛ ꯆꯨꯔꯛꯄꯅꯦꯕ ꯁꯤꯗꯒꯤ ꯁꯥꯟꯅꯕꯁꯤꯗ꯫ ꯑꯩꯅ ꯃꯃꯥꯡꯒꯤ ꯚꯤꯗꯤꯑꯣꯗ ꯌꯥꯝ ꯐꯖꯅ ꯍꯥꯏꯈ꯭ꯔꯕꯅꯤꯀꯣ, ꯑꯩꯈꯣꯏꯅ ꯒꯦꯝꯗ ꯑꯦꯗꯤꯛ ꯆꯨꯔꯤꯕ, ꯒꯦꯝ ꯌꯥꯝ ꯁꯥꯟꯅꯅꯤꯡꯉꯤꯁꯦ ꯀꯩꯒꯤꯅꯣ? ꯑꯩꯈꯣꯏꯁꯦ ꯑꯃꯔꯣꯝꯗꯗꯤ ꯑꯐꯕꯨ ꯐꯔꯤꯅꯦ, ꯒꯦꯝ ꯁꯥꯟꯅꯅꯤꯡꯉꯤꯁꯦ ꯃꯥꯁꯀꯨꯂꯤꯟ ꯑꯣꯏꯕꯒꯤꯅꯦ ꯈꯣꯠꯄꯩꯅꯦꯅ ꯍꯥꯏꯈ꯭ꯔꯕꯅꯦ꯫ ꯑꯩ ꯂꯤꯡꯛ ꯍꯥꯞꯄꯝꯒꯦ, ꯚꯤꯗꯤꯑꯣ ꯌꯦꯡꯉꯣꯕꯀꯣ꯫ ꯑꯗꯨꯒꯤꯗꯣ ꯑꯣꯏꯕꯒꯤꯅꯦꯕ ꯅꯪ ꯒꯦꯝ ꯁꯥꯟꯅꯩꯁꯦ꯫ ꯅꯪ ꯄꯩꯁꯥ ꯇꯥꯜꯂꯒꯦ ꯈꯜꯂꯒ ꯒꯦꯝ ꯁꯥꯟꯅꯕ ꯅꯠꯇꯦꯕ꯫ ꯍꯧꯖꯤꯛ ꯅꯪ ꯀꯃꯦꯟꯇ ꯍꯥꯏꯔꯤ ꯃꯌꯥꯝꯗꯨꯗꯤꯅꯦ, ꯋꯥꯊꯤ ꯋꯥꯔꯦꯝ, ꯃꯁꯥ ꯃꯊꯟꯇ ꯑꯦꯛꯁꯀ꯭ꯌꯨꯁ ꯄꯤꯖꯕ ꯉꯥꯛꯇꯅꯦꯕ ꯑꯗꯨꯒꯤꯗꯣ꯫ ꯁꯤꯒꯤ ꯄꯣꯠꯁꯦꯀꯣ, ꯑꯩꯅ ꯍꯪꯕꯗꯣ, ꯄꯩꯁꯥ ꯇꯥꯟꯕ ꯉꯝꯒꯗ꯭ꯔꯕ ꯅꯪ? ꯅꯪ ꯑꯗꯩꯗꯤ ꯉꯝꯒꯗ꯭ꯔꯥ ꯍꯥꯏꯁꯦ, ꯅꯪ ꯄꯩꯁꯥ ꯇꯥꯜꯂꯒꯦꯅ ꯈꯜꯂꯒ ꯁꯥꯟꯅꯕꯁꯨ ꯑꯣꯏꯔꯝꯃꯣꯏꯕꯁꯨ ꯑꯣꯏ꯫ ꯑꯩꯈꯣꯏ ꯑꯋꯥꯠꯄ ꯑꯃ ꯂꯩꯕꯒꯤ ꯒꯦꯝꯁꯤꯗ ꯑꯦꯗꯤꯛ ꯆꯨꯈꯩ ꯁꯥꯟꯅꯔꯤꯅꯦꯕꯀꯣ, ꯍꯥꯏꯗꯤ ꯃꯦꯟꯁꯤꯜꯂꯤꯅꯦꯕ ꯑꯋꯥꯠꯄꯁꯦ꯫ ꯑꯗꯨꯒꯤꯅꯦꯕ ꯅꯪꯅ ꯄꯩꯁꯥ ꯇꯥꯟꯕꯗꯨꯗꯤ ꯇꯥꯅꯤ ꯍꯥꯏꯕꯗꯤ ꯅꯪ ꯑꯦꯛꯁꯀ꯭ꯌꯨꯁꯅꯦꯕ꯫ ꯑꯗꯨ ꯑꯣꯏꯔꯒꯗꯤ ꯌꯦꯡꯉꯣꯕ, ꯅꯁꯥꯃꯛꯅ ꯍꯧꯖꯤꯛ ꯄꯩꯁꯥ ꯇꯥꯟꯕ ꯉꯝꯃꯣꯏꯗꯕ, ꯇꯥꯟꯅꯕꯁꯨ ꯍꯣꯠꯅꯔꯣꯏꯗꯕ ꯃꯐꯝꯗꯨꯗ ꯅꯪꯅ ꯒꯦꯝꯗꯒꯤ ꯄꯩꯁꯥ ꯇꯥꯟꯕ ꯌꯥꯏ, ꯒꯦꯝꯗꯒꯤ ꯄꯩꯁꯥ ꯇꯥꯟꯕ ꯌꯥꯏꯅ ꯍꯥꯏꯗꯣ, ꯅꯁꯥ ꯅꯇꯣꯝꯇ ꯅꯃꯥꯏꯗꯨꯕꯨ ꯏꯀꯥꯏꯖꯗ꯭ꯔꯣ? ꯐꯔꯦꯕꯀꯣ, ꯌꯥꯔꯦꯅꯦ꯫ ꯅꯪ ꯅꯃꯥꯏꯗꯨ ꯏꯀꯥꯏꯗꯕ ꯍꯥꯏꯕꯗꯨ ꯅꯪ ꯁꯥꯎꯕ ꯁꯥꯎꯅꯤꯡꯉꯝꯅꯤ꯫ ꯅꯪꯉꯣꯟꯗ ꯏꯟꯁꯜ ꯑꯣꯏꯅ ꯊꯣꯛꯑꯅꯦꯕꯀꯣ꯫ ꯁꯤꯒꯤꯁꯦ ꯑꯃꯨꯛ ꯈꯤꯇꯪ ꯅꯪꯉꯣꯟꯗ ꯍꯦꯟꯅ ꯒ꯭ꯌꯥꯟ ꯇꯥꯅꯕ ꯑꯩ ꯐꯖꯕꯤ ꯂꯣꯟꯗꯥꯗ ꯑꯃꯨꯛ ꯍꯥꯏꯔꯛꯀꯦꯕꯀꯣ꯫ ꯁꯦ, ꯑꯩ ꯑꯦꯛꯖꯥꯝꯄꯜ ꯑꯃ ꯄꯤꯒꯦꯁꯦ꯫ ꯒꯦꯝ ꯁꯥꯟꯅꯔꯒ ꯄꯩꯁꯥ ꯇꯥꯟꯕꯁꯦ ꯀꯌꯥꯝ ꯂꯨꯏ ꯍꯥꯏꯕꯗꯣ ꯑꯩ ꯑꯦꯛꯖꯥꯝꯄꯜ ꯑꯃ ꯄꯤꯔꯛꯀꯦꯕꯀꯣ꯫ ꯑꯩꯈꯣꯏ ꯁ꯭ꯋꯥꯏꯁꯦ ꯐꯨꯠꯕꯣꯜ ꯌꯥꯝ ꯁꯥꯟꯅꯩꯀꯣ꯫ ꯑꯗꯨꯝ ꯐꯨꯠꯕꯣꯜꯁꯨ ꯍꯩꯁꯨ ꯍꯩꯕ ꯃꯌꯥꯝ ꯂꯩꯕꯅꯦ ꯑꯩꯈꯣꯏ ꯃꯅꯤꯄꯨꯔꯁꯤꯗꯀꯣ꯫ ꯁꯤꯒꯤꯁꯦ ꯅꯣꯏꯁꯨ ꯈꯪꯉꯝꯒꯅꯦꯕꯀꯣ꯫ ꯐꯨꯠꯕꯣꯜ ꯁꯥꯟꯅꯕꯁꯦ ꯃꯤꯕꯨꯗꯤ ꯃꯌꯥꯝ ꯁꯥꯟꯅꯕ, ꯑꯗꯨꯃꯛꯄꯨ ꯄ꯭ꯔꯣꯐꯦꯁꯅꯦꯜ ꯐꯨꯠꯕꯣꯂꯔ ꯑꯃ ꯑꯣꯏꯔꯒ ꯀ꯭ꯂꯕꯇꯒ ꯌꯥꯎꯕ ꯈꯣꯠꯄꯁꯦ ꯌꯥꯝ ꯊꯤꯅ ꯇꯥꯡꯅ ꯊꯣꯛꯄ ꯄꯣꯠꯅꯦꯕ, ꯑꯋꯥꯕ ꯄꯣꯠꯅꯦꯕ, ꯏꯔꯥꯏ ꯂꯥꯏꯅ ꯑꯣꯏꯊꯣꯛꯄ ꯌꯥꯕ ꯄꯣꯠ ꯅꯠꯇꯦꯕ꯫ ꯃꯤ ꯃꯌꯥꯝ ꯁꯥꯟꯅꯖꯔꯒꯁꯨ ꯃꯤ ꯑꯣꯏꯈꯤꯗꯣꯏꯁꯦ, ꯄꯩꯁꯥ ꯇꯥꯟꯕ ꯉꯝꯈꯤꯗꯣꯏꯁꯦ ꯐꯨꯠꯕꯣꯜ ꯁꯥꯟꯅꯔꯒ ꯃꯤ ꯌꯥꯝꯗꯦꯕ ꯃꯁꯤꯡꯁꯦ꯫ ꯁꯤꯒꯤꯁꯤꯃꯗꯤ ꯅꯣꯏꯁꯨ ꯑꯗꯨꯝ ꯌꯥꯅꯤꯡꯉꯝꯒꯅꯤꯀꯣ꯫ ꯁꯤꯒꯤ ꯌꯥꯝꯗꯦ ꯍꯥꯏꯔꯤꯕ ꯄꯣꯠꯁꯦ, ꯁꯤꯗꯒꯤꯗꯤ ꯒꯦꯝ ꯁꯥꯟꯅꯔꯒ ꯄꯩꯁꯥ ꯇꯥꯟꯕꯁꯦ ꯁꯤꯅ ꯑꯃꯨꯛ ꯍꯦꯟꯅ ꯌꯥꯝꯗꯦꯕ꯫ ꯁꯤꯒꯤꯁꯦ ꯑꯩꯅ, ꯅꯪ ꯌꯦꯡꯉꯣꯕ, ꯅꯪ ꯊꯥꯖꯗ꯭ꯔꯒ ꯌꯦꯡꯖꯧꯅꯦ, ꯅꯣꯏ ꯑꯗꯥꯏꯗ ꯅꯪ ꯒꯦꯝꯗꯒꯤ ꯄꯩꯁꯥ ꯇꯥꯟꯕ ꯃꯤ ꯀꯌꯥꯝ ꯂꯩꯒꯦꯅ ꯌꯦꯡꯉꯣꯕ ꯑꯃꯨꯛꯇ꯫ ꯑꯩꯈꯣꯏ ꯂꯩꯀꯥꯏꯗ ꯀꯩꯅꯣ ꯇꯧꯗꯦꯕ, ꯑꯩꯈꯣꯏ ꯂꯩꯀꯥꯏꯗ ꯑꯩꯅ ꯈꯪꯕꯗ ꯒꯦꯝꯗꯒꯤ ꯄꯩꯁꯥ ꯇꯥꯟꯕ ꯃꯤ ꯑꯝꯇ ꯂꯩꯇꯦ꯫ ꯐꯨꯠꯕꯣꯜꯗꯒꯤ ꯄꯩꯁꯥ ꯇꯥꯟꯕꯗꯤ ꯃꯤꯅꯦ, ꯃꯔꯤꯃꯨꯛꯄꯨ ꯂꯩ, ꯃꯔꯤꯃꯨꯛ, ꯃꯔꯤ ꯂꯩ꯫ ꯑꯗꯨꯁꯨ ꯍꯥꯏꯔꯤꯕꯁꯦ ꯑꯩꯈꯣꯏꯒꯤ ꯖꯦꯅꯦꯔꯦꯁꯟꯗ ꯑꯩꯅ ꯈꯪꯕꯗꯅꯤꯀꯣ, ꯑꯩꯅ ꯏꯌꯥꯝꯕ ꯀꯧꯕꯈꯩꯗ ꯍꯥꯏꯇꯥꯔꯦ, ꯐꯨꯠꯕꯣꯜꯗꯒꯤꯗꯤ ꯂꯩꯌꯦꯕ꯫ ꯁꯤꯒꯤꯁꯦ ꯅꯪ ꯑꯃꯨꯛ ꯑꯩꯅ ꯀꯩꯅꯣꯗ ꯑꯩꯈꯣꯏ ꯁ꯭ꯋꯥꯏꯒꯤ ꯄꯤꯁꯜꯂ ꯌꯦꯡꯕꯅꯦꯕ꯫ ꯅꯪ ꯒꯨꯒꯜꯗ ꯆꯪꯒꯦꯔꯥ, ꯀꯩꯅꯣ ChatGPTꯗ ꯆꯪꯒꯦꯔꯥ ꯌꯦꯡꯉꯨꯔꯣꯕ꯫ ꯐꯨꯠꯕꯣꯂꯔ ꯑꯃ ꯑꯣꯏꯕꯒ ꯆꯥꯟꯁ ꯀꯌꯥꯝ ꯋꯥꯡꯉꯤ, ꯒꯦꯃꯔꯗꯒꯤ ꯁ꯭ꯇ꯭ꯔꯤꯃꯔ ꯑꯣꯏꯔꯒ ꯄꯩꯁꯥ ꯇꯥꯟꯕ, ꯒꯦꯝ ꯁꯥꯟꯅꯔꯒ ꯄꯩꯁꯥ ꯇꯥꯟꯕꯒ ꯀꯌꯥꯝ ꯆꯥꯟꯁ ꯋꯥꯡꯉꯤ ꯍꯥꯏꯕꯗꯣ ꯑꯩ ꯁ꯭ꯀ꯭ꯔꯤꯟꯁꯣꯠꯄꯨ ꯎꯠꯂꯝꯒꯦ, ꯑꯩꯅ ꯆꯪꯉ ꯌꯦꯡꯉꯝꯕꯒꯤ꯫ ꯁꯤ ꯑꯣꯏꯊꯣꯛꯇꯕꯅꯦꯕ ꯅꯪ ꯑꯩꯅ ꯍꯥꯏꯁꯦ꯫ ꯌꯥꯝ ꯊꯤꯅ ꯑꯣꯏꯊꯣꯛꯇꯕꯅꯦ ꯍꯥꯏꯕꯗꯨꯗꯤ ꯌꯥꯔꯦ, ꯁꯣꯏꯕꯨ ꯁꯣꯏꯈ꯭ꯔꯦ ꯍꯧꯖꯤꯛꯀꯤꯗꯣ꯫ ꯑꯣꯏꯊꯣꯛꯇꯕꯗꯤ ꯅꯠꯇꯦ, ꯑꯗꯨꯃꯛꯄꯨ ꯌꯥꯝ ꯊꯤꯅ ꯇꯥꯡꯅ ꯊꯣꯛꯄꯅꯦꯕ꯫ ꯌꯥꯝ ꯊꯤꯅ ꯇꯥꯡꯅ, ꯇꯥꯡꯅ, ꯇꯥꯡꯅ꯫ ꯐꯨꯠꯕꯣꯜꯗ ꯌꯥꯝ ꯊꯤꯅ ꯂꯨꯏ ꯍꯥꯏꯕꯗꯣ, ꯑꯗꯨꯗꯒꯤꯗꯤ ꯍꯧꯖꯤꯛꯀꯤꯁꯤꯅ ꯍꯦꯟꯅ ꯂꯨꯔꯝꯃꯤꯅꯦꯕ꯫ ꯁꯤꯒꯤꯁꯤ ꯌꯦꯡꯉꯣꯕ꯫ ꯑꯗꯨꯗꯤ ꯅꯪꯅ ꯐꯨꯠꯕꯣꯂꯔ ꯑꯃ ꯑꯣꯏꯔꯒ ꯄꯩꯁꯥ ꯇꯥꯟꯕꯒꯤ ꯄ꯭ꯔꯣꯕꯦꯕꯤꯂꯤꯇꯤꯁꯦ, ꯅꯪꯒꯤ ꯆꯥꯟꯁ, ꯑꯣꯏꯊꯣꯛꯄ ꯌꯥꯕꯒꯤ ꯆꯥꯟꯁꯁꯦ, ꯁꯤꯁꯤꯅ ꯅꯪꯅ ꯒꯦꯝ ꯑꯃ ꯁꯥꯟꯅꯔꯒ, ꯒꯦꯃꯔ ꯑꯣꯏꯔꯒ ꯅꯪꯅ ꯁ꯭ꯇ꯭ꯔꯤꯝ ꯊꯥꯔꯒ, ꯅꯪꯅ ꯚꯤꯗꯤꯑꯣ ꯊꯥꯒꯠꯂꯒ ꯄꯩꯁꯥ ꯇꯥꯟꯕꯒꯤ ꯆꯥꯟꯁꯁꯦ ꯁꯤꯅ ꯍꯦꯟꯅ ꯅꯦꯝꯃꯦ ꯍꯥꯏꯅꯦꯕ꯫ ꯐꯨꯠꯕꯣꯂꯔ ꯑꯣꯏꯕꯅ ꯅꯪ ꯍꯦꯟꯅ ꯑꯣꯏꯊꯣꯛꯅꯤꯡꯉꯥꯏ ꯑꯣꯏ ꯍꯥꯏꯅꯦꯕ꯫ ꯑꯗꯨ ꯑꯣꯏꯔꯒꯗꯤ ꯌꯦꯡꯉꯨꯅꯦ, ꯀꯌꯥꯝ ꯒꯦꯝ ꯁꯥꯟꯅꯕꯁꯦ ꯀꯌꯥꯝ ꯂꯨꯔꯝꯃꯒꯦ, ꯍꯥꯏꯗꯤ ꯒꯦꯝꯗꯒꯤ ꯄꯩꯁꯥ ꯇꯥꯟꯕꯁꯦ ꯀꯌꯥꯝ ꯂꯨꯕ ꯄꯣꯠꯅꯣꯁꯦ꯫ ꯁꯤꯒꯤ ꯌꯦꯡꯉꯨꯕ ꯑꯗꯣ, ꯐꯨꯠꯕꯣꯜ ꯁꯥꯟꯅꯕꯅ ꯍꯦꯟꯅ ꯂꯥꯏ, ꯒꯦꯝ ꯁꯥꯟꯅꯕꯅ ꯍꯦꯟꯅ ꯂꯨꯏ ꯄꯩꯁꯥ ꯇꯥꯟꯕꯁꯦꯅ ꯍꯥꯏꯔꯤꯁꯦ꯫ ꯐꯨꯠꯕꯣꯜꯒ ꯒꯦꯝꯒꯁꯦ ꯑꯃꯨꯛ ꯀꯝꯄꯦꯌꯔ ꯇꯧꯁꯦꯕ꯫ ꯐꯨꯠꯕꯣꯜ ꯁꯥꯟꯅꯕ ꯃꯤ ꯃꯁꯤꯡꯗꯒꯤꯗꯤ ꯒꯦꯝꯗ ꯑꯦꯗꯤꯛ ꯆꯨꯕ ꯃꯤ ꯃꯁꯤꯡꯅ ꯍꯦꯜꯂꯝꯒꯅꯦꯕ꯫ ꯐꯨꯠꯕꯣꯜꯗ ꯀꯅꯥꯝꯇꯅ ꯅꯉꯣꯟꯗꯀꯣ, ꯃꯤ ꯍꯦꯛꯇ ꯄꯦꯁꯟ ꯑꯃ ꯂꯩꯔꯦ ꯁꯥꯟꯅꯕꯗ ꯅꯠꯇꯕꯤꯗ, ꯑꯦꯛꯁꯇ꯭ꯔꯤꯝ ꯆꯨꯈꯩ, ꯀꯩꯅꯣ, ꯍꯦꯟꯖꯟꯈꯩ, ꯑꯦꯗꯤꯛ ꯆꯨꯈꯩ ꯄꯨꯡ 4-5 ꯁꯥꯟꯅꯕ ꯌꯥꯎꯔꯣꯏꯕ꯫ ꯒꯦꯝꯗꯗꯤ ꯃꯤ ꯃꯌꯥꯝ ꯑꯃ ꯂꯩꯔꯤꯕ ꯁꯤꯒꯤꯁꯦ꯫ ꯅꯪ ꯊꯥꯖꯗ꯭ꯔꯒ ꯌꯦꯡꯉꯨꯅꯦ, ꯅꯪꯒꯤ ꯅꯁꯨꯡ ꯅꯃꯥꯟꯅꯕꯈꯩꯗ, ꯐ꯭ꯔꯦꯟ ꯁꯔꯀꯜꯗ ꯑꯗꯨꯝ ꯌꯥꯎꯔꯝꯒꯅꯤꯀꯣ, ꯒꯦꯝꯁꯦ ꯅꯣꯡꯃꯗ ꯐꯅꯌꯥꯝ ꯁꯥꯟꯅꯕ, ꯑꯗꯨꯝ ꯃꯇꯝ ꯃꯥꯡꯍꯟꯈꯩ ꯁꯥꯟꯅꯕ꯫ ꯁꯤ ꯑꯩ ꯍꯥꯏꯔꯤꯕ ꯑꯩ ꯏꯁꯥꯃꯛꯄꯨ ꯌꯥꯎꯔꯝꯃꯤꯅꯤꯀꯣ꯫ ꯑꯩꯁꯦ ꯗꯥꯏꯔꯦꯛ ꯒꯦꯝꯗꯣ ꯄꯨꯔꯥ ꯑꯦꯗꯤꯛꯅꯤꯀꯣ꯫ ꯅꯣꯡꯃꯗ ꯄꯨꯡ 5-6ꯁꯦ ꯒꯦꯝꯅꯦꯕ, ꯑꯗꯨꯕꯨ ꯍꯦꯜꯂꯝꯕ ꯌꯥꯏ꯫ ꯑꯁꯦꯡꯕꯩ ꯒꯦꯝ ꯁꯥꯟꯅꯕꯁꯦ ꯄꯨꯔꯥ ꯑꯦꯗꯤꯛꯅꯤꯀꯣ꯫ ꯏꯃꯥꯟꯅꯕꯈꯩꯒꯁꯦ ꯍꯧ ꯍꯧꯗꯅꯀꯣ, ꯑꯁ, ꯃꯤ ꯏꯃꯥꯟꯅꯕꯅꯒ "ꯚꯥꯏ, ꯑꯩꯈꯣꯏ ꯁꯥꯏꯒ ꯋꯥꯔꯤ ꯁꯥꯟꯅꯗꯣꯏꯅꯤ" ꯀꯥꯏ ꯍꯥꯏꯕꯁꯦ ꯑꯩꯅ, "ꯑꯦ, ꯌꯥꯔꯦ, ꯅꯇꯨ ꯑꯊꯤꯕꯤꯗꯣ ꯇꯨꯝꯍꯟꯈ꯭ꯔꯣ ꯌꯥꯔꯦ, ꯒꯦꯝ ꯉꯁꯤ ꯐꯦꯅꯤ ꯁ꯭ꯀꯣꯔ ꯄꯨꯁ ꯇꯧꯗꯣꯏꯅꯤ, MMR ꯄꯨꯁ ꯇꯧꯗꯣꯏꯅꯤ" ꯀ ꯍꯥꯏꯔꯒ ꯅꯝꯐꯨ ꯅꯝꯐꯨꯗ ꯇꯧꯔꯒ ꯏꯃꯥꯟꯅꯕꯈꯩꯁꯤꯒ ꯑꯩꯈꯣꯏꯁꯦ ꯁꯥꯟꯅꯔꯛꯏꯅꯦꯕ꯫ ꯁꯤꯒꯤꯁꯤꯅꯗꯤ ꯀꯩꯁꯨ ꯑꯐꯕ ꯄꯣꯠ ꯑꯃ ꯑꯣꯏꯔ ꯂꯩꯔꯝꯗ꯭ꯔꯦꯕ꯫ ꯑꯗꯨꯒꯤ ꯑꯩꯅ ꯌꯥꯝ ꯁꯥꯟꯅꯔꯝꯃꯤ ꯄꯣꯠꯇꯣ ꯑꯩꯒꯤ ꯄꯨꯟꯁꯤꯗ ꯑꯍꯥꯡꯕ ꯑꯃ ꯂꯩꯕꯒꯤ ꯑꯩꯅꯀꯣ ꯃꯦꯟꯖꯟꯕ ꯑꯣꯏꯔꯒ ꯂꯩꯔꯝꯃꯦꯕ꯫ ꯀꯩꯁꯨ ꯀꯥꯟꯅꯕ ꯄꯣꯠ ꯑꯃ ꯑꯣꯏꯔ ꯂꯩꯔꯝꯗ꯭ꯔꯦꯕ꯫ ꯁꯦ ꯁꯨꯃꯥꯏꯅꯅꯦꯕ ꯍꯥꯏꯇꯥꯔꯦ꯫ ꯍꯥꯏꯗꯤ ꯒꯦꯝ ꯁꯥꯟꯅꯕꯁꯦ ꯄꯩꯁꯥ ꯇꯥꯜꯂꯒꯦ ꯈꯜꯂꯒ ꯁꯥꯟꯅꯕꯁꯨ ꯑꯌꯥꯝꯕ ꯑꯝꯇ ꯅꯠꯇꯦꯕ꯫ ꯃꯇꯝ ꯃꯥꯡꯍꯟꯈꯩ ꯑꯩꯅ ꯍꯥꯏꯕꯗꯣ, ꯑꯩꯈꯣꯏꯒꯤ ꯑꯍꯥꯡꯕ ꯑꯃꯗ ꯑꯗꯨꯝ ꯍꯟꯖꯤꯟ ꯍꯟꯖꯤꯟ ꯍꯥꯏꯁꯦ, ꯒꯦꯝ ꯁꯥꯟꯅꯔꯤꯁꯦ ꯑꯩꯈꯣꯏꯒꯤ ꯑꯍꯥꯡꯕ ꯑꯃ ꯃꯦꯟꯖꯜꯂꯤꯅꯤꯀꯣ ꯍꯥꯏꯕꯁꯦ ꯁꯤ ꯅꯁꯥꯅ ꯒ꯭ꯌꯥꯟ ꯇꯥꯕꯤꯌꯣꯕ꯫ ꯑꯩ ꯑꯁꯦꯡꯒꯤ ꯏꯁꯦꯡ ꯁꯦꯡꯅ ꯑꯃꯨꯛ ꯍꯥꯏꯒꯦꯕꯀꯣ, ꯒꯦꯝ ꯁꯥꯟꯅꯕꯁꯦ ꯄꯩꯁꯥ ꯇꯥꯟꯕ ꯌꯥꯏ ꯍꯥꯏ, ꯌꯥꯗꯦ ꯀꯥꯏꯅ ꯑꯃꯨꯛ ꯑꯩꯅ ꯉꯁꯥꯏ ꯍꯥꯏꯁꯦ ꯌꯥꯏꯌꯦꯕ꯫ ꯇꯁꯦꯡ ꯑꯩ ꯍꯥꯏ ꯌꯥꯏꯌꯦꯕ꯫ ꯑꯩꯅ ꯈꯪꯕ ꯃꯤꯗꯕꯨ ꯒꯦꯝ ꯁꯥꯟꯅꯔꯒ ꯄꯩꯁꯥ ꯇꯥꯟꯕ ꯑꯩ ꯍꯥꯏꯔꯛꯀꯦꯕꯀꯣ꯫ ꯑꯩ ꯏꯃꯥꯟꯅꯕ ꯑꯃ ꯂꯩꯌꯦꯕꯀꯣ, ꯃꯃꯤꯡꯗꯤ ꯍꯥꯏꯔꯣꯏꯒꯦ, ꯍꯥꯏꯗꯤ ꯃꯥꯗꯣ ꯀꯨꯏꯅꯁꯨ ꯂꯣꯏꯅꯔꯨꯗ꯭ꯔꯕꯅꯤ, ꯌꯥꯝ ꯍꯦꯟꯅ ꯑꯩꯅ ꯅꯛꯅ ꯇꯤꯟꯅꯔꯨꯕꯁꯨ ꯅꯠꯇꯦꯕꯀꯣ꯫ ꯑꯗ ꯃꯥꯁꯦ ꯄ꯭ꯔꯣꯅꯦꯕꯀꯣ, ꯃꯥꯗꯤ ꯄ꯭ꯔꯣ ꯍꯥꯏꯁꯦ ꯐꯦꯅꯤꯁꯨ ꯄ꯭ꯔꯣꯅꯦ ꯃꯥꯁꯨ꯫ ꯐꯣꯟ ꯃꯆꯥ ꯑꯃ ꯄꯥꯏꯔꯒ ꯑꯩꯈꯣꯏꯅ ꯁꯤꯗ ꯇꯝꯃꯤꯉꯩꯗ ꯈꯪꯅꯔꯛꯄꯅꯦ, ꯑꯗꯨꯃꯗꯤ ꯍꯥꯏꯔꯒꯦꯀꯣ꯫ ꯑꯗꯨꯗ ꯐꯣꯟ ꯃꯆꯥ ꯑꯃꯗꯒꯤ ꯕꯦꯛ ꯆꯠꯄ ꯃꯇꯝꯗ ꯔꯤꯁꯇꯥꯔꯠ ꯇꯧꯕꯒꯤ ꯐꯣꯟꯅꯦꯕ ꯃꯥꯏꯁꯦ ꯒꯦꯝꯁꯦ꯫ ꯑꯗꯨꯒꯤ ꯃꯇꯝꯗꯨꯗꯒꯤ ꯃꯥꯁꯦ ꯐꯦꯅꯤ ꯄꯥꯏꯊꯔꯒ ꯅꯩꯊꯈ꯭ꯔꯕ ꯃꯤꯅꯦꯕ ꯃꯣꯏꯁꯦ꯫ ꯌꯥꯝ ꯊꯤꯅ ꯍꯩꯔꯕ ꯃꯤꯅꯦꯕ꯫ ꯃꯥ ꯄꯩꯁꯥ ꯇꯥꯜꯂꯦꯕ꯫ ꯃꯥ ꯅꯣꯡꯃ ꯆꯤꯉꯥ ꯃꯊꯛꯀꯤ SBIꯗꯣ ꯑꯗꯨꯗ ꯊꯦꯡꯅꯩꯌꯦ ꯏꯕꯥꯅꯤꯁꯦ꯫ ꯑꯗꯨꯗ ꯋꯥꯔꯤ ꯋꯥꯇꯥꯏ ꯁꯥꯟꯅꯕ ꯃꯇꯝꯗ, "ꯚꯥꯏ, ꯀꯃꯥꯏꯅ ꯇꯧꯔꯤ ꯈꯣꯠꯂꯤ?" ꯍꯥꯏꯅꯕ ꯃꯇꯝꯗ, "ꯑꯩ ꯁꯨꯃꯥꯏ ꯁꯨꯃꯥꯏꯅ ꯄꯩꯁꯥ ꯇꯥꯟꯕ ꯉꯝꯃꯦ ꯈꯣꯠꯂꯦ" ꯃꯥ ꯋꯥꯔꯤ ꯂꯤꯔꯛꯈꯤꯑꯕꯀꯣ꯫ ꯃꯥ ꯑꯗꯨ ꯄꯩꯁꯥ ꯇꯥꯜꯂꯤꯅꯤꯀꯣ, ꯑꯩꯅ ꯈꯪꯕ ꯃꯤꯗꯕꯨ ꯄꯩꯁꯥ ꯇꯥꯟꯕ ꯂꯩꯔꯤꯅꯦꯕꯀꯣ ꯂꯩꯕꯗꯤ꯫ ꯑꯗꯩꯗꯤ ꯅꯨꯄꯤ ꯑꯃꯁꯨ ꯊꯦꯡꯅꯈꯤ꯫ ꯅꯨꯄꯤꯁꯦ ꯑꯩꯅ ꯌꯥꯝ ꯍꯦꯟꯅ ꯈꯪꯅꯔꯨꯕ ꯅꯠꯇ꯭ꯔꯦ ꯃꯥꯗꯤ ꯑꯃꯨꯛ, ꯍꯥꯏꯗꯤ ꯑꯩꯅ ꯍꯥꯏꯔꯤꯕ ꯏꯃꯥꯟꯅꯕꯗꯨꯗꯤ ꯃꯥꯅ ꯍꯦꯟꯅ ꯈꯪꯅꯈꯤꯗ꯭ꯔꯦ, ꯅꯣꯡꯃꯈꯛ ꯊꯦꯡꯅꯕꯅꯦꯕꯀꯣ ꯃꯥꯁꯦ꯫ ꯃꯥꯁꯨ ꯑꯩꯉꯣꯟꯗ ꯄꯩꯁꯥ ꯇꯥꯜꯂꯦ ꯈꯣꯠꯂꯦ ꯑꯩꯅ ꯍꯪꯕ ꯍꯥꯏꯇꯥꯔꯦ, ꯃꯥꯅ ꯍꯥꯏꯔꯛꯄ ꯅꯠꯇꯦ꯫ ꯑꯩꯅ ꯒꯦꯝ ꯁꯥꯟꯅꯕꯁꯦ ꯀꯃꯥꯏꯅ ꯇꯧꯏ, ꯃꯥ ꯁ꯭ꯇ꯭ꯔꯤꯃꯔꯅꯦꯗꯤ ꯈꯪꯕꯒꯤꯀꯣ ꯑꯩꯁꯦ꯫ ꯑꯗꯨꯗ ꯃꯥꯅ ꯑꯩꯉꯣꯟꯗ ꯀꯩꯅꯣꯕꯨ ꯎꯠꯂꯛꯈꯤꯕ, ꯁ꯭ꯀ꯭ꯔꯤꯟꯁꯣꯠꯀ ꯎꯠꯂꯛꯈꯤꯕ꯫ ꯃꯇꯝꯗꯨꯗ ꯌꯥꯝ ꯌꯥꯝꯕꯅꯦ ꯃꯥꯅ ꯎꯠꯂꯛꯈꯤꯕꯗꯣ꯫ ꯗꯣꯂꯔꯔꯣꯝꯗ ꯑꯣꯏꯅ ꯎꯠꯂꯛꯑꯦ, ꯀꯩꯒꯤꯅꯣ ꯈꯪꯗꯦ, ꯗꯣꯂꯔꯔꯣꯝꯗ ꯑꯣꯏꯅ ꯐꯪꯕ꯭ꯔꯥ ꯀꯩꯅꯣ ꯈꯪꯗꯦꯕꯀꯣ꯫ ꯑꯗꯨꯗ ꯗꯣꯂꯔꯗꯣ ꯑꯩꯅ ꯃꯇꯝꯗꯨꯗ ꯂꯥꯈ 5ꯒꯤ ꯃꯊꯛꯇ ꯑꯣꯏꯔꯝꯒꯅꯤ ꯃꯥꯅ ꯄꯩꯁꯥ ꯇꯥꯜꯂꯦꯅ ꯑꯩꯉꯣꯟꯗ ꯎꯠꯂꯤꯗꯣ꯫ ꯗꯣꯂꯔꯗ, ꯗꯣꯂꯔ ꯋꯥꯏꯁꯇ ꯑꯩꯅ ꯈꯥꯏꯗꯣꯛꯑ ꯃꯇꯨꯡꯗꯅꯤꯀꯣ, ꯑꯩ ꯃꯇꯝꯗꯨꯗ "ꯑꯦ, ꯅꯪꯒꯤꯗꯤ ꯌꯥꯝ ꯌꯥꯝꯃꯤ ꯈꯣꯠꯂꯦꯅ" ꯍꯥꯏꯈꯤꯕꯅꯦꯕꯀꯣ꯫ ꯑꯗꯨꯒꯤ ꯄꯣꯠꯇꯣ ꯄꯩꯁꯥ ꯇꯥꯟꯕ ꯌꯥꯏꯑꯕ, ꯆꯨꯝꯃꯦꯕ꯫ ꯑꯩꯅ ꯈꯪꯕ ꯃꯤꯗꯐꯥꯎ ꯃꯤ ꯑꯅꯤ ꯂꯩꯔꯦ ꯍꯥꯏꯅꯤꯀꯣ꯫ ꯍꯥꯏꯗꯤ ꯑꯩꯅ ꯗꯥꯏꯔꯦꯛ ꯑꯣꯏꯅ ꯈꯪꯉꯕꯗ, ꯑꯗꯨꯃꯛꯄꯨ ꯁꯤꯒꯤꯁꯦ ꯌꯥꯝ ꯇꯥꯡꯅ ꯊꯣꯛꯄ ꯄꯣꯠꯅꯦꯕ꯫ ꯑꯩꯅ ꯈꯪꯕ ꯃꯤꯅꯦ, ꯒꯦꯝ ꯁꯥꯟꯅꯕꯗꯤ ꯑꯩꯅ ꯈꯪꯕ ꯇꯞ ꯇꯥꯏ ꯂꯩꯌꯦꯕ꯫ ꯑꯩꯈꯣꯏ ꯂꯩꯀꯥꯏꯗꯅꯤ ꯈꯪꯗꯦ, ꯉꯁꯥꯏ ꯊꯣꯛꯎꯕ ꯃꯇꯝ ꯁꯥꯟꯅꯔꯝꯕꯅꯦꯕ꯫ ꯑꯩꯒ ꯖꯤꯝ ꯁꯥꯟꯅꯔꯤꯕ ꯑꯉꯥꯡꯗꯣꯀꯣ, ꯑꯩ ꯀꯟꯁꯤꯁꯇꯦꯟ ꯌꯥꯝ ꯑꯣꯏꯕ ꯑꯉꯥꯡ ꯑꯃ ꯂꯩꯌꯦꯕꯀꯣ, ꯃꯥꯅ ꯉꯔꯥꯡ ꯑꯩꯉꯣꯟꯗ ꯎꯠꯂꯛꯑꯦ꯫ ꯍꯧꯖꯤꯛ MLꯅ ꯇꯣꯔꯅꯥꯃꯦꯟ ꯑꯃ ꯇꯧꯔꯤ ꯍꯥꯏꯕ꯭ꯔꯥ ꯀꯩꯅꯣ ꯍꯥꯏ, ꯒꯦꯝ ꯃꯅꯨꯡꯗ ꯑꯗꯨꯝ ꯇꯣꯔꯅꯥꯃꯦꯟ ꯇꯧꯕ꯫ ꯑꯗꯨꯗ ꯃꯥꯅ "ꯗꯥ ꯁ꯭ꯇꯥꯔꯁꯟ ꯌꯦꯡꯉꯨꯅꯦ, ꯃꯤ 32,000, ꯁ꯭ꯀ꯭ꯋꯥꯠ 32,000 ꯍꯥꯏꯕ꯭ꯔꯥ ꯀꯩꯅꯣ ꯏꯟꯗꯤꯌꯥꯒꯤ ꯊꯣꯛꯂꯛꯑꯦ ꯍꯥꯏꯕ꯭ꯔꯥ ꯀꯩꯅꯣ ꯍꯥꯏꯅꯦ ꯇꯣꯔꯅꯥꯃꯦꯟꯁꯤꯗ"꯫ ꯉꯔꯥꯡꯒꯤ ꯋꯥꯔꯤꯅꯤꯀꯣ꯫ ꯉꯁꯤ ꯑꯩꯅ ꯍꯧꯖꯤꯛ ꯚꯤꯗꯤꯑꯣ ꯅꯝꯃꯤꯁꯦ ꯗꯦꯠ 7ꯅꯦꯕꯀꯣ꯫ ꯍꯌꯦꯡ ꯊꯥꯒꯠꯂꯛꯇꯣꯏꯅꯦ ꯗꯦꯠ 8ꯇ, ꯗꯦꯠ 6ꯇ꯫ ꯉꯔꯥꯡꯅꯤꯀꯣ ꯃꯥꯅ ꯑꯩꯉꯣꯟꯗ ꯎꯠꯂꯤꯁꯦ, "ꯗꯥ ꯁ꯭ꯇꯥꯔꯁꯟ ꯑꯗꯨ ꯁꯨꯃꯥꯏꯅ ꯇꯧꯕꯅꯤ" ꯀꯥꯏꯅ ꯒꯦꯝꯗ꯫ ꯂꯩꯌꯦꯕ ꯒꯦꯝꯁꯦ꯫ ꯃꯥꯁꯨ ꯒꯦꯝꯗ ꯁꯤꯁꯦ ꯌꯥꯗ꯭ꯔꯦ, ꯗꯥ ꯁ꯭ꯇꯥꯔꯁꯟ ꯑꯍꯤꯡ ꯁꯥꯟꯅꯔ ꯂꯩꯔꯦꯅ ꯃꯁꯥꯅ ꯍꯥꯏꯖꯔꯕꯅꯤꯀꯣ ꯑꯩꯉꯣꯟꯗ꯫ ꯁꯤꯒꯤꯁꯦ ꯁꯨꯃꯥꯏꯅ ꯇꯧꯕ ꯃꯌꯥꯝ ꯑꯃ ꯂꯩꯔꯤꯑꯕ꯫ ꯒꯦꯝꯗꯒꯤ ꯄꯩꯁꯥ ꯇꯥꯜꯂꯒꯦ ꯈꯜꯂꯒ ꯁꯥꯟꯅꯕ ꯅꯠꯇꯦꯕ ꯑꯌꯥꯝꯕ꯫ ꯒꯦꯝꯁꯦ ꯃꯇꯝ ꯃꯥꯡꯍꯟꯕ, ꯅꯪꯒꯤ ꯔꯤꯌꯦꯂꯤꯇꯤꯁꯦ ꯑꯦꯁꯀꯦꯞ ꯇꯧꯅꯕ ꯁꯥꯟꯅꯕꯅꯦꯕ꯫ ꯁꯤꯒꯤꯁꯤꯅꯗꯤ ꯑꯩꯈꯣꯏꯒꯤ ꯁꯃꯥꯖꯁꯦ ꯀꯌꯥꯝ ꯐꯔꯛꯀꯗꯧꯔꯤꯒꯦꯕ, ꯏꯆꯤꯜ ꯏꯅꯥꯎꯁꯦ? ꯑꯩꯈꯣꯏꯒꯤ ꯁꯃꯥꯖ, ꯑꯩꯈꯣꯏꯁꯦ ꯍꯧꯖꯤꯛ ꯌꯥꯝ ꯊꯤꯅ ꯁꯣꯠꯊꯔꯒ ꯂꯩꯔꯕꯅꯦꯕ ꯑꯩꯈꯣꯏꯒꯤ ꯏꯔꯝꯗꯝꯁꯦ꯫ ꯑꯩꯈꯣꯏꯅ ꯀꯟꯗ꯭ꯔꯗꯤ ꯀꯅꯥꯅ ꯀꯜꯂꯛꯀꯗꯧꯔꯤꯒꯦꯕ? ꯑꯩꯅ ꯅꯣꯏꯗꯒ ꯁꯨꯃꯥꯏꯅ ꯍꯥꯏꯁꯦ, ꯑꯩꯅ ꯅꯣꯏꯁꯦ ꯏꯔꯩꯆꯥ ꯑꯃ ꯑꯣꯏꯅ ꯅꯨꯡꯁꯤꯕꯒꯤ ꯅꯠꯇ꯭ꯔꯕ ꯍꯥꯏꯔꯤꯁꯦ? ꯑꯩꯅ ꯑꯐ꯭ꯔꯤꯀꯥꯗ ꯂꯩꯕ ꯃꯤ ꯑꯃꯗ ꯑꯩꯅ ꯒꯦꯝ ꯁꯥꯟꯅꯔꯅꯣꯅ ꯍꯥꯏꯒꯗ꯭ꯔꯕ? ꯑꯩꯅ ꯅꯣꯏꯗ ꯍꯥꯏꯔꯤꯁꯦꯀꯣ, ꯑꯩꯈꯣꯏ ꯃꯁꯦꯟ ꯍꯥꯏꯅꯔꯤꯅꯦꯕ꯫ ꯅꯪ ꯑꯃ ꯐꯒꯠꯂꯛꯄ ꯍꯥꯏꯕꯁꯦ ꯏꯔꯝꯗꯝꯁꯦ ꯐꯒꯠꯂꯛꯄ ꯍꯧꯔꯕꯅꯦꯕ꯫ ꯁꯤꯒꯤꯗꯃꯛꯇꯅꯦꯕ ꯑꯩꯅ ꯃꯌꯥꯝꯗ ꯒꯦꯝ ꯁꯥꯟꯅꯒꯅꯨ ꯈꯣꯠꯀꯅꯨ, ꯃꯇꯝ ꯃꯥꯡꯍꯟꯕꯤꯒꯅꯨ, ꯀꯥꯟꯅꯕ꯫ ꯑꯩꯈꯣꯏꯁꯦ ꯌꯦꯡꯉꯣꯕꯀꯣ, ꯑꯩꯈꯣꯏꯁꯦ ꯅꯍꯥ ꯑꯣꯏꯔꯤꯕ ꯑꯩꯈꯣꯏꯁꯦ ꯖꯪ ꯖꯪ ꯂꯥꯎꯔꯤꯕ ꯃꯇꯝꯅꯦꯕ ꯑꯩꯈꯣꯏꯁꯦ꯫ ꯑꯩꯈꯣꯏꯅ ꯅꯣꯡꯃꯗ ꯇꯧꯕ ꯉꯝꯃꯤꯕ ꯊꯕꯛꯁꯦ ꯑꯗꯨꯛꯀꯤ ꯃꯇꯤꯛ ꯌꯥꯝꯃꯦꯕꯀꯣ꯫ ꯑꯩꯒꯤ ꯍꯥꯏꯔꯛꯎꯔꯥ? ꯑꯩ ꯉꯔꯥꯡ ꯄꯨꯡ 4ꯒ ꯃꯤꯅꯤꯠ 52ꯗ ꯍꯧꯒꯠꯂꯦ, ꯑꯗꯒꯤꯗꯤ ꯃꯦꯗꯤꯇꯦꯁꯟ ꯇꯧꯊꯣꯛꯑꯦ, ꯖꯔꯅꯦꯜ ꯇꯧꯊꯣꯛꯑꯦ, ꯑꯗꯒꯤꯗꯤ ꯑꯩꯁꯦ ꯁ꯭ꯀ꯭ꯔꯤꯞ ꯑꯃꯨꯛ ꯍꯥꯏꯐꯦꯠ ꯁꯦꯝꯗꯣꯛꯑꯦꯀꯣ, ꯚꯤꯗꯤꯑꯣ ꯑꯃꯒꯤ꯫ ꯑꯗꯩ ꯁ꯭ꯀ꯭ꯔꯤꯞ ꯁꯦꯝꯗꯣꯛꯑꯦ, ꯂꯥꯏꯔꯤꯛ ꯄꯥꯊꯣꯛꯑꯦ, ꯑꯗꯒꯤꯗꯤ ꯏꯁꯤꯡ ꯍꯣꯜꯂꯦ, ꯑꯗꯩꯗꯤ ꯏꯔꯨꯖꯊꯣꯛꯑꯦ, ꯊꯕꯛ ꯑꯃ ꯆꯠꯂꯦ, ꯊꯕꯛꯁꯤꯗ ꯑꯩ ꯄ꯭ꯔꯣꯖꯦꯛ ꯑꯃꯃꯨꯛ ꯄꯥꯏꯔꯒ ꯍꯜꯂꯛꯑꯦ꯫ ꯌꯨꯝꯗ ꯍꯜꯂꯛꯄꯒ ꯑꯩꯒꯤ ꯑꯣꯔꯗꯔ ꯑꯃ ꯂꯥꯛꯑꯝꯃꯦꯅ ꯑꯃꯨꯛ ꯀꯩꯅꯣ ꯇꯧꯔꯦ, ꯏꯁꯤꯡ ꯑꯃꯨꯛ ꯈꯥꯏꯗꯠꯂꯦ꯫ ꯑꯩ ꯏꯁꯤꯡ ꯇꯧꯕꯒꯤ ꯊꯕꯛ ꯄꯩꯁꯥ ꯑꯃ ꯇꯥꯜꯂꯦ ꯍꯥꯏꯕꯗꯣ, ꯄꯩꯁꯥ ꯈꯥꯏꯗꯠꯂꯦꯀꯣ꯫ ꯈꯥꯏꯗꯠꯄ ꯍꯦꯛ ꯂꯣꯏꯕꯒ ꯂꯦꯛ ꯋꯥꯔꯛ ꯑꯥꯎꯠ ꯑꯃ ꯇꯧꯔꯦ꯫ ꯂꯦꯛ ꯋꯥꯔꯛ ꯑꯥꯎꯠ ꯇꯧꯕꯒ ꯌꯨꯝꯗ ꯍꯜꯂꯛꯑꯦ꯫ ꯌꯨꯝꯗ ꯍꯜꯂꯛꯄ ꯃꯇꯝꯁꯤꯗ ꯑꯩꯁꯦ ꯀꯩꯅꯣꯒꯤ ꯑꯩꯒꯤ ꯊꯕꯛ ꯑꯃꯒꯤ ꯑꯃꯨꯛ, ꯑꯗꯨꯁꯨ ꯊꯕꯛ ꯉꯥꯛꯇꯅꯤ, ꯊꯕꯛ ꯑꯃꯨꯛ ꯇꯧꯔꯦꯀꯣ꯫ ꯊꯕꯛꯁꯦ ꯇꯧꯕ ꯂꯣꯏꯔꯒ ꯁꯤꯒꯤ ꯀꯦꯃꯦꯔꯥ ꯁꯦꯠꯑꯞꯁꯦꯀꯣ, ꯅꯨꯡꯗꯥꯡꯗ ꯑꯌꯨꯛꯇ ꯍꯦꯛ ꯍꯧꯒꯠꯂꯛꯄꯒ ꯇꯧꯕꯗꯤ ꯅꯨꯡꯉꯥꯏꯇꯦꯕ, ꯅꯨꯡꯗꯥꯡꯗ ꯂꯣꯏꯅꯃꯛ ꯁꯦꯝꯗꯣꯛꯑꯝꯃꯦꯀꯣ꯫ ꯑꯗꯨꯒ ꯚꯤꯗꯤꯑꯣꯒꯤꯁꯦ ꯑꯃꯨꯛ ꯉꯥꯏꯍꯥꯛ ꯁ꯭ꯀ꯭ꯔꯤꯞꯁꯦ ꯍꯥꯏꯐꯦꯠ ꯌꯦꯡꯉꯝꯃꯦ꯫ ꯑꯗꯨ ꯂꯣꯏꯔꯦ꯫ ꯑꯗꯨꯒ ꯇꯨꯝꯃꯦꯕ ꯅꯨꯡꯉꯥꯏꯅ꯫ ꯄꯨꯡ 9 ꯈꯔ ꯍꯦꯜꯂꯛꯄꯗ ꯇꯨꯝꯃꯦ꯫ ꯍꯧꯖꯤꯛ ꯄꯨꯡ 4:30ꯗ ꯑꯃꯨꯛ ꯍꯧꯒꯠꯂꯦ꯫ ꯉꯁꯤꯗꯤ 4ꯗ ꯍꯧꯒꯠꯇ꯭ꯔꯦ, 4:30ꯗ ꯍꯧꯒꯠꯂꯒ ꯅꯝꯃꯦ꯫ ꯑꯗ ꯉꯔꯥꯡ ꯑꯩꯅ ꯇꯧꯈꯤꯕ ꯊꯕꯛ ꯃꯌꯥꯝꯗꯣ ꯌꯥꯝ ꯊꯤ ꯌꯥꯝꯃꯦꯕ꯫ ꯉꯔꯥꯡ ꯈꯛꯇꯗꯀꯣ, ꯍꯣꯏ, ꯁꯤ ꯄꯩꯁꯥꯒꯤ ꯃꯇꯥꯡꯗ ꯋꯥꯖꯥꯎ ꯉꯥꯡꯕ ꯅꯠꯇꯦꯀꯣ, ꯀꯩꯅꯣ, ꯉꯔꯥꯡꯅ ꯇꯥꯏꯃꯤꯡ ꯆꯥꯔꯨꯕꯒꯤꯅꯤꯀꯣ꯫ ꯉꯔꯥꯡ ꯈꯛꯇꯗ ꯑꯩ ꯂꯨꯄꯥ 1,300ꯃꯨꯛ ꯇꯥꯟꯈ꯭ꯔꯕꯅꯦꯕ꯫ ꯑꯩ ꯂꯥꯏꯔꯤꯛꯁꯨ ꯄꯥꯏ, ꯑꯩ ꯚꯤꯗꯤꯑꯣꯁꯨ ꯁ꯭ꯀ꯭ꯔꯤꯞ ꯊꯥꯗꯩ, ꯑꯗꯩꯗꯤ ꯖꯤꯝꯁꯨ ꯁꯥꯟꯅꯔꯨꯏ꯫ ꯑꯩꯅ ꯍꯥꯏꯕꯗꯤ ꯑꯩꯈꯣꯏ ꯌꯥꯝ ꯉꯝꯃꯤꯕꯅꯦꯕ ꯑꯩꯈꯣꯏꯁꯦ꯫ ꯑꯩꯈꯣꯏꯁꯦ, ꯑꯩꯈꯣꯏ ꯏꯃꯥ ꯄꯥꯕꯨꯡꯁꯦꯀꯣ, ꯃꯣꯏ ꯊꯕꯛ ꯌꯥꯝ ꯊꯤꯅ ꯀꯟꯅ ꯁꯨꯔꯝꯒꯅꯤꯀꯣ꯫ ꯃꯣꯏꯗꯒꯤꯗꯤ ꯑꯩꯈꯣꯏꯅ, ꯃꯣꯏꯅ ꯂꯧꯁꯤꯡ ꯍꯦꯟꯕꯗꯤ ꯂꯩꯒꯅꯤꯀꯣ, ꯃꯣꯏꯗꯒꯤꯗꯤ ꯑꯩꯈꯣꯏꯅ ꯍꯦꯟꯅ ꯄꯥꯡꯒꯜꯁꯦ ꯌꯥꯝ ꯊꯤ ꯀꯜꯂꯤꯕꯅꯦꯕ꯫ ꯊꯕꯛꯀꯁꯦ ꯍꯦꯛꯇ ꯑꯩꯈꯣꯏꯗꯤ ꯁꯨꯒꯥꯏꯕ, ꯒ꯭ꯔꯥꯏꯟ ꯇꯧꯕ ꯉꯝꯃꯤꯅꯦꯕ꯫ ꯁꯤ ꯚꯤꯗꯤꯑꯣ ꯅꯝꯕ ꯂꯣꯏꯔꯦꯗꯅ, ꯍꯦꯛ ꯂꯣꯏꯕꯒ ꯑꯩꯅ ꯇꯧꯗꯣꯏꯁꯦ ꯂꯥꯏꯔꯤꯛ ꯄꯥꯒꯗꯕꯅꯦꯕ꯫ ꯉꯁꯤ ꯚꯤꯗꯤꯑꯣ ꯑꯃ ꯁ꯭ꯀ꯭ꯔꯤꯞ ꯊꯥꯗꯁꯤꯔꯅ ꯈꯟꯕꯅꯦ, ꯑꯗꯨ ꯑꯣꯏꯔꯁꯨ ꯌꯥꯔꯔꯣꯏ, ꯀꯣꯛꯇ ꯊꯣꯛꯑꯔꯣꯏꯕ ꯄꯥꯛꯅ꯫ ꯑꯩ ꯈꯪꯉꯦ, ꯁꯨꯃꯥꯏꯅ ꯋꯥ ꯐꯖꯅ ꯉꯥꯡꯈ꯭ꯔꯕꯅꯤꯅ꯫ ꯑꯗ ꯑꯩꯈꯣꯏꯁꯦ ꯌꯥꯝ ꯊꯤꯅ, ꯑꯩꯅ ꯍꯥꯏꯁꯤꯅꯦ, ꯁꯤ ꯍꯦꯛ ꯂꯣꯏꯕꯒ ꯂꯥꯏꯔꯤꯛ ꯑꯃꯨꯛ ꯄꯥꯗꯣꯏꯅꯦꯕ ꯑꯩꯁꯦ꯫ ꯑꯩꯈꯣꯏꯁꯦ ꯌꯥꯝ ꯊꯤꯅ ꯀꯩꯅꯣ, ꯖꯪ ꯖꯪ ꯂꯥꯎꯔꯤꯕ, ꯃꯩꯕꯥ ꯍꯧꯔꯤꯕ ꯇꯥꯏꯃꯤꯡꯅꯦꯕ꯫ ꯁꯤꯗ ꯑꯩꯈꯣꯏꯅ ꯒꯦꯝꯗ ꯑꯣꯏꯅ ꯃꯩꯕꯥ ꯍꯧꯖꯤꯜꯂ ꯂꯩꯔꯒꯗꯤ ꯀꯥꯟꯅꯔꯔꯣꯏꯕ ꯑꯩꯈꯣꯏꯁꯦ꯫ ꯅꯪꯈꯛ ꯅꯠꯇꯦꯕ ꯁꯣꯛꯇꯣꯏꯁꯦ, ꯏꯔꯝꯗꯝꯁꯦ ꯁꯣꯛꯂꯛꯀꯗꯣꯏꯅꯦꯕ ꯏꯆꯤꯟ ꯏꯅꯥꯎꯁꯦ꯫ ꯑꯝ ꯈꯟꯊꯕꯤꯌꯨꯅꯦ꯫ ꯅꯪ ꯑꯩꯅ ꯍꯥꯏꯁꯦ ꯁꯥꯎꯅꯤꯡꯉꯝꯕꯁꯨ ꯌꯥꯏ, ꯑꯗꯨ ꯑꯣꯏꯔꯒꯁꯨ ꯆꯨꯝꯃꯤꯔꯥ ꯂꯥꯜꯂꯤꯔꯥ ꯍꯥꯏꯕꯗꯣ ꯑꯗꯨꯕꯨꯗꯤ ꯑꯃꯨꯛꯇꯪ ꯈꯟꯊꯕꯤꯌꯣꯕ꯫ ꯑꯗꯨꯅꯀꯣ, ꯒꯦꯝ ꯁꯥꯟꯅꯔꯒ ꯃꯇꯝ ꯃꯥꯡꯍꯜꯂꯒ ꯂꯩꯕꯁꯦ ꯁꯤ ꯑꯃꯨꯛꯇꯪꯗꯤ ꯇꯣꯛꯄꯤꯌꯣ ꯅꯣꯏꯀꯣ꯫ ꯑꯁꯦꯡꯒꯤ ꯔꯤꯌꯦꯜ ꯂꯥꯏꯐꯇ ꯑꯣꯏꯅ ꯁꯥꯟꯅꯕꯤꯔꯣꯅ ꯑꯩꯅ ꯍꯥꯏꯖꯤꯅꯤ꯫ ꯑꯗꯨꯒ ꯑꯃꯨꯛ ꯍꯥꯏꯔꯛꯀꯦ, ꯇꯁꯦꯡꯅ ꯑꯩꯅ ꯉꯁꯥꯏꯗꯩ ꯍꯥꯏꯔꯤ ꯃꯌꯥꯝꯁꯦ ꯗꯔꯀꯥꯔ ꯇꯥꯗ꯭ꯔꯦꯅ ꯈꯜꯂꯒ, ꯍꯥꯏꯗꯤ ꯅꯪ ꯅꯁꯥꯅ ꯇꯁꯦꯡꯅ ꯒꯦꯝ ꯁꯥꯟꯅꯔꯒ ꯄꯩꯁꯥ ꯇꯥꯜꯂꯒꯦꯅ ꯈꯜꯂꯕ, ꯍꯣꯏ ꯐꯔꯦ, it's okay. ꯀꯩꯒꯤꯅꯣ ꯅꯪ ꯄꯩꯁꯥ ꯇꯥꯟꯕ ꯉꯝꯃꯣꯏꯗꯣꯏꯁꯦ? ꯑꯩꯒꯨꯝꯕ ꯑꯃꯅ ꯍꯥꯏꯔꯒ ꯅꯪꯉꯣꯟꯗ ꯗꯤꯁꯀꯔꯦꯖ ꯇꯧꯒꯗꯕ ꯅꯠꯇꯦꯕ꯫ ꯉꯝꯒꯅꯦꯕ ꯄꯩꯁꯥ ꯇꯥꯟꯕ꯫ ꯅꯪ ꯇꯣꯞ 1%, ꯇꯣꯞ 0.01%ꯗꯨꯗ ꯅꯪ ꯑꯣꯏꯕ ꯀꯩꯒꯤ ꯉꯝꯃꯣꯏꯗꯣꯏꯅꯣꯕ? ꯅꯪꯉꯣꯟꯗ ꯍꯦꯛꯇ ꯅꯩꯔꯒꯦ ꯍꯥꯏꯗꯤ ꯑꯣꯏꯔꯣꯏꯕꯀꯣ꯫ ꯑꯗꯨꯃꯛꯄꯨ ꯅꯪꯅ ꯑꯣꯏꯗ꯭ꯔꯤꯉꯩꯗ ꯅꯁꯥ ꯅꯇꯣꯝꯇꯗꯤ ꯍꯥꯟꯅ ꯍꯪꯖꯧꯋꯣꯕꯀꯣ꯫ ꯑꯩꯅ ꯄꯥꯝꯃꯦ ꯍꯥꯏꯁꯦ ꯇꯁꯦꯡꯅ ꯑꯩꯁꯦ ꯄꯥꯝꯖꯔꯕ꯭ꯔꯥ? ꯁꯤꯒꯤ ꯀꯦꯔꯤꯌꯔꯁꯦ ꯆꯪꯗꯣꯏꯁꯦꯀꯣ, ꯌꯥꯝ ꯊꯤꯅ ꯑꯔꯥꯏꯕ ꯀꯦꯔꯤꯌꯔ ꯅꯠꯇꯦ, ꯑꯔꯨꯕ ꯀꯦꯔꯤꯌꯔ ꯑꯃꯅꯤ꯫ ꯆꯞ ꯃꯥꯟꯅꯩ ꯑꯇꯣꯞꯄ ꯆꯪꯕ ꯃꯇꯝꯗ ꯏꯔꯥꯏ ꯂꯥꯏꯅ ꯑꯣꯏꯊꯣꯛꯄ ꯌꯥꯕ ꯅꯠꯇꯦ꯫ ꯅꯪꯅ ꯎꯔꯤꯕ ꯒꯦꯃꯔ ꯁ꯭ꯇ꯭ꯔꯤꯃꯔ ꯃꯌꯥꯝꯗꯣ, ꯃꯣꯏꯁꯦ ꯌꯥꯝ ꯊꯤꯅ ꯁꯤꯝꯄꯜ ꯑꯣꯏꯅ ꯏꯆꯝ ꯆꯝꯅ ꯑꯣꯏꯔꯛꯄ ꯅꯠꯇꯦ, ꯃꯣꯏꯅ ꯁꯦꯀ꯭ꯔꯤꯐꯥꯏꯁ ꯃꯌꯥꯝ ꯇꯧꯔꯤꯅꯦꯕ꯫ ꯑꯗꯨꯒꯤ ꯄꯣꯠꯇꯣ ꯅꯪ ꯑꯣꯏꯕ ꯉꯝꯃꯗ꯭ꯔꯥ, ꯇꯧꯕ ꯉꯝꯃꯗ꯭ꯔꯥꯅ ꯅꯁꯥꯗꯣ ꯍꯪꯖꯧꯕ꯫ ꯉꯝꯃꯅꯤ ꯍꯥꯏꯔꯕ ꯃꯇꯨꯡꯗꯅꯦ ꯑꯃꯨꯛꯅꯦ, ꯅꯪꯅ ꯁ꯭ꯇ꯭ꯔꯤꯃꯔ ꯑꯣꯏꯔꯒ ꯅꯪꯅ ꯐꯥꯎꯒꯠꯂꯛꯄ ꯃꯇꯝꯗ ꯅꯪꯅ ꯍꯤꯡꯗꯧꯔꯤꯕ ꯂꯥꯏꯐ ꯁ꯭ꯇꯥꯏꯜꯗꯣ ꯅꯪ ꯅꯁꯥ ꯅꯇꯣꯝꯇ ꯌꯥꯖꯕ꯭ꯔꯥ, ꯄꯥꯝꯖꯕ꯭ꯔꯥ ꯌꯦꯡꯉꯣꯕ꯫ ꯅꯪꯒꯤ ꯇꯣꯞ ꯐꯦꯟꯅꯦ ꯀꯥꯏꯅ ꯑꯣꯏꯔꯛꯀꯗꯣꯏꯕ ꯃꯤ ꯃꯌꯥꯝꯗꯣꯀꯣ, ꯅꯪꯅ ꯔꯦꯁꯄꯦꯛ ꯇꯧꯕ ꯃꯤ ꯑꯣꯏꯒꯗ꯭ꯔꯥꯅꯦ? ꯑꯩꯒꯤ ꯚꯤꯗꯤꯑꯣꯒ ꯑꯗꯨꯝ ꯌꯦꯡꯉꯒ ꯑꯩꯉꯣꯟꯗ ꯁꯞꯄꯣꯔꯠ ꯇꯧꯔꯤꯕ ꯃꯤꯈꯩꯁꯦ ꯑꯩ ꯇꯁꯦꯡꯅ ꯔꯦꯁꯄꯦꯛ ꯇꯧꯋꯦꯕ, ꯍꯥꯏꯖꯟꯅꯕ ꯅꯠꯇꯦꯕ꯫ ꯁꯤ ꯃꯁꯥꯁꯦ ꯂꯥꯏꯐ ꯏꯝꯄ꯭ꯔꯨꯚꯃꯦꯟ ꯄꯥꯝꯃꯛꯑꯕ ꯀꯥꯡꯕꯨꯅꯦ ꯑꯌꯥꯝꯕ ꯉꯥꯛꯇꯅꯦꯕ ꯑꯩꯒꯤ ꯆꯦꯅꯦꯜ ꯌꯦꯡꯉꯛꯀꯗꯣꯏꯁꯦ꯫ ꯉꯥꯏꯍꯥꯛꯀꯤ ꯏꯟꯇꯔꯇꯦꯟꯃꯦꯟ ꯑꯣꯏꯗꯣꯏ, ꯃꯤꯁꯇꯔ ꯕꯤꯁꯂ ꯀꯩꯅꯣ ꯌꯦꯡꯉꯨꯔꯣ, ꯑꯩ ꯚꯤꯗꯤꯑꯣ ꯌꯦꯡꯉꯛꯀꯅꯨ ꯏꯟꯇꯔꯇꯦꯟꯃꯦꯟ ꯑꯣꯏꯗꯣꯏꯗꯤ꯫ ꯀꯩ ꯀꯥꯟꯗꯣꯔꯤꯒꯦ? ꯑꯩꯅ ꯅꯣꯏꯗ ꯏꯟꯇꯔꯇꯦꯟꯃꯦꯟꯁꯨ ꯑꯝꯇ ꯄꯤꯔꯣꯏ꯫ ꯑꯩꯗꯤ ꯏꯖꯨꯀꯦꯁꯅꯦꯜ ꯀꯟꯇꯦꯟ ꯉꯥꯛꯇꯅꯦ ꯄꯤꯔꯛꯀꯗꯣꯏꯁꯦ꯫ ꯅꯣꯏꯅ ꯉꯥꯛꯇꯪ ꯅꯨꯡꯉꯥꯏꯕꯁꯤ ꯅꯪꯒꯤ ꯗꯣꯄꯦꯃꯤꯟꯒ ꯇꯛ ꯂꯥꯎꯅ ꯇꯧꯕ ꯑꯗꯨ ꯂꯩꯇꯦ ꯑꯩꯉꯣꯟꯗ꯫ ꯑꯗꯨ ꯇꯧꯗꯣꯏꯗꯤ ꯑꯩꯉꯣꯟꯗ ꯌꯦꯡꯉꯛꯀꯅꯨ, ꯀꯥꯟꯅꯔꯣꯏ, ꯅꯣꯏꯗ ꯑꯣꯏꯅ ꯃꯇꯝ ꯃꯥꯡꯉ ꯇꯣꯛꯀꯅꯤ꯫ ꯑꯩ ꯑꯁꯤ ꯅꯨꯄꯥꯁꯦ ꯑꯗꯨꯝ ꯉꯥꯡꯉ ꯂꯩꯔꯦ, ꯌꯦꯄꯤꯡ ꯇꯧꯔ ꯂꯩꯔꯦꯅ ꯅꯪ ꯈꯜꯂꯅꯦꯕ꯫ ꯑꯩꯒꯤꯗꯤ ꯀꯥꯟꯅꯔꯅꯤꯅ ꯈꯜꯂꯒ ꯌꯦꯡꯉꯛꯑꯕ ꯃꯤꯈꯩꯅꯦꯕ꯫ ꯑꯗꯨꯅ ꯑꯩ ꯔꯦꯁꯄꯦꯛ ꯇꯧꯋꯦꯕ꯫ ꯃꯤ ꯑꯃꯅ ꯏꯝꯄ꯭ꯔꯨꯚ ꯇꯧꯔꯛꯄ ꯃꯇꯝꯗ ꯀꯩꯒꯤꯅꯣꯕ ꯔꯦꯁꯄꯦꯛ ꯇꯧꯔꯣꯏꯗꯣꯏꯁꯦ ꯑꯩꯅ? ꯑꯗꯨꯕꯨ ꯅꯣꯏꯅ ꯒꯦꯃꯔ ꯑꯣꯏꯔꯒ ꯁ꯭ꯇ꯭ꯔꯤꯃꯔ ꯑꯣꯏꯔꯕ ꯃꯇꯝꯗ ꯅꯣꯏꯕꯨ ꯌꯦꯡꯉꯤꯕ ꯃꯤ ꯃꯌꯥꯝꯗꯣ ꯅꯣꯏꯅ ꯔꯦꯁꯄꯦꯛ ꯇꯧꯒꯗ꯭ꯔꯣ? ꯅꯣꯏꯒꯤ ꯇꯣꯞ ꯐꯦꯟꯅꯦ ꯀꯥꯏꯅ ꯂꯩꯔꯛꯄꯗꯨꯕꯨ ꯅꯪ ꯅꯁꯥꯅ ꯔꯦꯁꯄꯦꯛ ꯇꯧꯒꯗ꯭ꯔꯕ? ꯐꯃꯨꯡꯗꯒꯤ ꯍꯦꯟꯗꯕ ꯑꯌꯥꯝꯕ ꯁꯨꯖꯜꯂꯒ ꯂꯩꯕꯅ ꯑꯌꯥꯝꯕ ꯑꯣꯏꯔꯛꯀꯗꯣꯏꯅꯦꯕ꯫ ꯌꯥꯝ ꯍꯦꯟꯅ ꯉꯥꯡꯅꯤꯡꯗ꯭ꯔꯦ ꯁꯤꯒꯤ ꯃꯇꯥꯡꯗ ꯉꯥꯡꯉꯨꯔꯒꯗꯤ ꯑꯩꯉꯣꯟꯗ ꯌꯥꯝ ꯊꯤꯅ ꯕꯦꯛꯂꯥꯁ ꯍꯥꯏꯕ꯭ꯔꯥ, ꯕ꯭ꯂꯦꯛꯂꯥꯁ ꯍꯥꯏꯕ꯭ꯔꯥ, ꯕꯦꯛꯂꯥꯁ ꯍꯥꯏꯕ꯭ꯔꯥ, ꯕꯦꯛꯐ꯭ꯂꯥꯁ ꯍꯥꯏꯕ꯭ꯔꯥ, ꯀꯩꯅꯣ ꯑꯃ ꯍꯥꯏꯗꯥꯏꯅꯦꯀꯣ, ꯏꯪꯂꯤꯁ ꯍꯩꯕꯨ ꯍꯩꯖꯤꯜꯂꯛꯇ꯭ꯔꯦ꯫ ꯑꯗꯨꯒꯨꯝꯕꯁꯨ ꯂꯥꯛꯄ ꯌꯥꯏꯀꯣ꯫ ꯑꯗꯨꯅ ꯑꯩ ꯌꯥꯝ ꯍꯦꯟꯅꯕꯨ ꯍꯥꯏꯗꯤ ꯉꯥꯡꯅꯤꯡꯗ꯭ꯔꯦ ꯍꯥꯏꯇꯥꯔꯦ꯫ ꯁꯥꯎꯅꯤꯡꯕ ꯃꯤ ꯌꯥꯝ ꯊꯤꯅ ꯌꯥꯎꯔꯅꯤ ꯁꯤꯒꯤ ꯃꯇꯥꯡꯁꯤꯗꯗꯤ꯫ ꯑꯗꯣ ꯅꯁꯥ ꯅꯇꯣꯝꯗꯗꯤ ꯔꯤꯌꯦꯂꯤꯇꯤꯗꯤ ꯈꯪꯖꯧꯕ, ꯔꯤꯌꯦꯂꯤꯇꯤ ꯈꯪꯉꯒ ꯆꯪꯁꯤꯜꯂꯣꯕ꯫ ꯑꯩ ꯍꯧꯖꯤꯛ ꯚꯤꯗꯤꯑꯣ ꯅꯝꯃꯤꯁꯦ ꯑꯩ ꯄꯨꯡ 4, 5, 4, 4:30, 5 ꯁꯤꯗ ꯁꯨꯝ ꯍꯧꯒꯠꯂꯤꯁꯦ ꯑꯩ ꯋꯥꯅꯤ, ꯏꯁꯥ ꯏꯇꯣꯝ ꯈꯪꯖꯩꯕ꯫ ꯑꯗꯨꯃꯛꯄꯨ ꯋꯥꯔꯁꯨ ꯑꯩꯅ ꯏꯁꯥ ꯏꯇꯣꯝꯗ ꯑꯦ ꯁꯤ ꯑꯩꯅꯁꯨ ꯉꯝꯃꯗꯕ ꯄꯣꯠꯅꯤ, ꯑꯩꯅ ꯄꯥꯝꯕ ꯄꯣꯠꯅꯤꯅ ꯆꯪꯁꯤꯜꯂꯤꯅꯦꯕ꯫ ꯔꯤꯌꯦꯂꯤꯇꯤ ꯑꯃ ꯈꯪꯉꯒ ꯑꯩ ꯁꯤꯒꯤꯁꯦ ꯌꯥꯝ ꯊꯤꯅ ꯋꯥꯕ ꯄꯣꯠꯅꯦꯕ, ꯅꯨꯡꯉꯥꯏꯕ ꯄꯣꯠꯇꯤ ꯅꯠꯇꯦꯕ꯫ ꯁꯨꯃꯥꯏꯅ ꯇꯧꯗꯅ ꯅꯪꯁꯨ ꯒꯦꯃꯔ ꯑꯣꯏꯕꯗꯣ ꯅꯪ ꯅꯨꯡꯉꯥꯏꯕꯗꯣ ꯅꯨꯡꯉꯥꯏꯕꯈꯛ ꯑꯣꯏꯔꯨꯅꯣꯕ꯫ ꯅꯪꯒꯤ ꯑꯋꯥꯕ ꯃꯌꯥꯝꯗꯣ ꯅꯪ ꯅꯁꯥ ꯅꯇꯣꯝꯗ ꯑꯦꯛꯁꯦꯞ ꯇꯧꯔꯅꯤ ꯍꯥꯏꯔ ꯀꯥꯟꯗ ꯆꯪꯁꯤꯜꯂꯣꯕ, ꯑꯗꯨ ꯑꯣꯏꯗꯤ ꯐꯔꯦꯕ꯫ ꯅꯪ ꯀꯟꯅ ꯍꯣꯠꯅꯔꯣꯕ꯫ ꯑꯩꯈꯣꯏ ꯃꯅꯤꯄꯨꯔꯗ ꯑꯍꯩꯕ ꯃꯤ ꯊꯤ ꯂꯩꯕꯅꯤ ꯀꯩꯅꯣ ꯒꯦꯝꯗ, ꯍꯥꯏꯗꯤ ꯄ꯭ꯔꯣ ꯌꯥꯝ ꯊꯤꯅ ꯍꯩꯕꯅꯦ꯫ ꯑꯩꯈꯣꯏꯒꯁꯦ ꯑꯁ ꯇꯤ ꯇꯤ ꯐꯨꯊꯔꯛꯀꯖꯥꯠꯅꯤ ꯁ꯭ꯀ꯭ꯋꯥꯠꯀ ꯆꯠꯄ ꯃꯇꯝꯗ꯫ ꯁ꯭ꯀ꯭ꯋꯥꯠ ꯍꯥꯏꯔꯒ ꯑꯩꯅ ꯁꯥꯟꯅꯔꯤꯉꯩ ꯃꯇꯝꯗꯔ ꯅꯠꯇ꯭ꯔꯒ ꯑꯩꯅ ꯁꯥꯟꯅꯔꯕ ꯂꯣꯏꯔꯛꯑꯕ ꯃꯇꯝꯗꯔ ꯀꯩꯅꯣ ꯑꯃ ꯂꯩꯈꯤꯕꯅꯦ꯫ ꯑꯩꯈꯣꯏ ꯃꯅꯤꯄꯨꯔꯒꯤ ꯁ꯭ꯀ꯭ꯋꯥꯠ ꯃꯃꯤꯡꯗꯤ ꯍꯥꯏꯔꯣꯏꯒꯦ ꯑꯩ, ꯒ꯭ꯂꯣꯕꯦꯜꯒꯤ ꯇꯣꯞ 1ꯒ ꯇꯥꯗꯥꯏꯅꯦ ꯑꯩꯈꯣꯏ ꯃꯅꯤꯄꯨꯔ ꯃꯩꯇꯩ ꯃꯆꯥꯅ꯫ ꯂꯩꯕꯅꯦꯕ, ꯃꯩꯇꯩ ꯃꯆꯥ ꯍꯩ ꯍꯩꯕ ꯌꯥꯝ ꯂꯩꯕꯅꯦꯕ꯫ ꯁꯥꯟꯅꯔꯛꯑꯣ ꯀꯩꯅꯣ ꯅꯣꯏ, ꯌꯥꯝ ꯊꯤ ꯅꯩꯔꯛꯑꯣ ꯅꯣꯏ, ꯏ-ꯁ꯭ꯄꯣꯔꯠ ꯍꯥꯏꯒꯦꯔꯥ ꯀꯩꯗꯧꯒꯦꯒꯦ ꯅꯣꯏ, ꯇꯣꯔꯅꯥꯃꯦꯟ ꯊꯣꯛꯇꯅ ꯃꯤꯡꯆꯠ ꯑꯣꯏꯅ ꯄꯨꯔꯛꯑꯣꯕ꯫ ꯑꯗꯨ ꯐꯔꯦ ꯀꯩꯅꯣ, ꯑꯩ ꯅꯣꯏꯗ ꯑꯣꯏꯅ ꯁꯞꯄꯣꯔꯠꯄꯨ ꯑꯣꯏꯅ ꯇꯨꯃꯤꯟꯅꯕꯨ ꯇꯧꯔꯛꯀꯦꯅꯦ, ꯃꯌꯥꯝ ꯃꯥꯡꯗꯩ ꯇꯧꯔꯔꯣꯏꯒꯦ, ꯇꯨꯃꯤꯟꯅꯕꯨ ꯑꯣꯏꯅ ꯁꯞꯄꯣꯔꯠ ꯇꯧꯔꯛꯀꯦꯅꯦ ꯅꯣꯏꯗ꯫ ꯑꯩꯅ ꯉꯥꯡꯉꯤꯒꯁꯦ ꯃꯋꯥ ꯂꯧꯔꯨꯅꯨ, ꯑꯩꯒꯨꯝꯕ ꯑꯃꯅ ꯉꯥꯡꯉꯒ ꯅꯣꯏ ꯑꯗꯨꯝ ꯗꯤꯁꯀꯔꯦꯖ ꯇꯧꯒꯗꯕ ꯅꯠꯇꯦ꯫ ꯅꯣꯏꯅ ꯑꯗꯨꯃꯥꯏꯅ ꯉꯝꯒꯦ ꯇꯧꯒꯦ ꯈꯜꯂꯒꯗꯤ ꯇꯧꯔꯣ, ꯍꯣꯠꯅꯔꯛꯑꯣꯕ꯫ ꯑꯗꯨꯁꯨ ꯅꯠꯇꯕꯤꯗ, ꯑꯗꯨꯁꯨ ꯇꯧꯕ ꯉꯝꯃꯣꯏꯗꯕ, ꯑꯗꯨꯒ ꯅꯆꯤꯟꯗꯅ ꯒꯦꯝꯗꯩ ꯄꯩꯁꯥ ꯇꯥꯟꯕ ꯌꯥꯏ, ꯒꯦꯝꯗꯩ ꯄꯩꯁꯥ ꯇꯥꯟꯕ ꯌꯥꯏ, ꯀꯩ ꯀꯥꯟꯗꯣꯔꯤꯒꯦꯕ ꯑꯗꯨꯗꯤ? ꯅꯀꯣꯛꯇꯣ ꯑꯝꯇ ꯃꯨꯟꯅ ꯈꯟꯊꯧꯑꯣꯕ꯫ ꯒꯦꯝꯗꯒꯤ ꯄꯩꯁꯥ ꯇꯥꯟꯕ ꯌꯥꯏ, ꯑꯗꯨꯗꯤ ꯐꯔꯦꯕ, ꯇꯥꯟꯅꯕ ꯍꯣꯠꯅꯔꯣꯕ꯫ ꯑꯗꯨꯁꯨ ꯍꯣꯠꯅꯔꯣꯏꯒꯦ, ꯃꯇꯝ ꯃꯥꯡꯍꯜꯂ ꯑꯣꯏꯅ ꯁꯥꯟꯅꯔ ꯂꯩꯅꯤ꯫ ꯑꯗꯨꯗꯤ ꯀꯅꯥꯅꯅꯣ? ꯅꯣꯏ ꯑꯗꯨ ꯀꯣꯛꯇꯨꯕꯨꯗ ꯌꯦꯡꯖꯧꯅꯦ ꯅꯁꯥꯗꯨꯗ꯫ ꯑꯩꯅ ꯍꯥꯏꯁꯦ ꯅꯣꯏꯗ ꯅꯨꯡꯁꯤꯕꯒꯤꯅꯦꯕ ꯑꯩꯅ ꯍꯥꯏꯔꯤꯁꯦ꯫ ꯑꯩꯅ ꯃꯤ ꯅꯣꯏꯁꯨ ꯉꯥꯏꯔꯦꯅꯦ, ꯐꯠꯇꯕ ꯃꯤ ꯑꯃꯗ ꯅꯣꯏ ꯍꯣꯏ ꯁꯤꯊꯕꯗꯤ ꯌꯥꯎꯅꯤꯀꯣ, ꯑꯗꯨ ꯅꯠꯇꯕꯤꯗ ꯑꯩꯒꯤ ꯅꯣꯏꯗ ꯏꯝꯄ꯭ꯔꯨꯞ ꯇꯧꯔꯣꯅ ꯍꯥꯏꯕꯤꯔꯤꯅꯦꯕ꯫ ꯅꯠꯇꯕꯤꯗ ꯅꯨꯡꯁꯤꯗꯕ ꯃꯤ ꯑꯃꯗ ꯅꯣꯏꯕꯨ ꯑꯦꯁ ꯃꯥꯅ ꯇꯧꯔꯤꯁꯦ ꯃꯋꯥ ꯂꯧꯗꯦꯅ ꯂꯩꯊꯣꯛꯇ꯭ꯔꯣ? ꯑꯗꯨꯒꯤ ꯄꯣꯠꯇꯣ ꯑꯩꯗꯤ ꯅꯣꯏꯗꯤ ꯅꯨꯡꯁꯤꯕꯒꯤꯅꯦꯕ꯫ ꯑꯩꯈꯣꯏ ꯏꯔꯝꯗꯝꯁꯦ ꯀꯟꯃꯤꯟꯅꯁꯦ ꯍꯥꯏꯕꯒꯤꯅꯦꯕ꯫ ꯑꯩꯈꯣꯏꯅ ꯅꯠꯇ꯭ꯔꯗꯤ ꯀꯅꯥꯅ ꯀꯟꯗꯣꯔꯤꯒꯦ ꯏꯔꯝꯗꯝꯁꯦ? ꯅꯪ ꯍꯧꯖꯤꯛ ꯂꯩꯔꯤꯕ ꯂꯩꯕꯥꯛꯀꯤ ꯐꯤꯕꯝꯁꯤꯕꯨ ꯅꯁꯥ ꯅꯇꯣꯝꯇ ꯌꯥꯝ ꯄꯥꯝꯖꯕ꯭ꯔꯅꯦ? ꯑꯩꯈꯣꯏꯒꯤ ꯏꯆꯦ ꯏꯆꯜꯗ ꯇꯧꯕꯤꯔꯤꯕ ꯈꯣꯠꯂꯤꯕ ꯃꯌꯥꯝ, ꯅꯨꯄꯥꯈꯩꯅ ꯑꯣꯏꯔꯤꯕ ꯐꯤꯕꯝꯁꯤꯕꯨ ꯅꯪ ꯅꯁꯥ ꯅꯇꯣꯝ ꯄꯥꯝꯖꯕ꯭ꯔꯕ? ꯅꯨꯄꯥꯈꯩ ꯇꯣꯛꯈ꯭ꯔꯣ, ꯏꯆꯦ ꯏꯆꯜꯗ ꯇꯧꯔꯤꯕ ꯃꯌꯥꯝꯗꯣ ꯅꯪ ꯒ꯭ꯌꯥꯟ ꯇꯥꯗ꯭ꯔꯣ? ꯇꯥꯗ꯭ꯔꯕ? ꯅꯁꯥ ꯅꯇꯣꯝꯇ ꯌꯦꯡꯉꯣꯕ ꯑꯃꯨꯛꯇ꯫ ꯀꯩ ꯐꯤꯕꯝꯗ ꯂꯥꯛꯈꯠꯂꯦ ꯍꯧꯖꯤꯛ? ꯍꯥꯟꯅ ꯂꯩꯔꯝꯕꯗꯨꯗꯒꯤ ꯀꯌꯥꯝ ꯑꯍꯣꯡꯕ ꯑꯃ ꯂꯥꯛꯑꯦ? ꯑꯩꯈꯣꯏꯒꯤ ꯃꯥꯏꯟꯁꯦꯠ, ꯅꯨꯄꯤꯈꯩꯅ ꯐꯠꯂꯛꯇ꯭ꯔꯤ ꯃꯌꯥꯝꯁꯤꯕꯨ ꯅꯨꯄꯥ ꯑꯩꯈꯣꯏꯅ ꯁꯣꯏꯔꯛꯄꯗꯩꯅꯤꯅꯦ ꯏꯕꯣ꯫ ꯑꯩꯈꯣꯏꯅ ꯐꯔꯛꯎꯅꯦ꯫ ꯑꯩꯈꯣꯏ ꯃꯄꯥ ꯌꯦꯡꯉꯨꯕꯣ꯫ ꯅꯨꯄꯤ, ꯏꯆꯦ, ꯑꯩ ꯏꯆꯦ ꯀꯩꯅꯣꯝ ꯍꯥꯏꯒꯦ, ꯁꯦꯛꯁꯤꯁ ꯑꯣꯏꯕ ꯋꯥꯔꯤ ꯑꯃꯗꯤ ꯍꯥꯏꯒꯦꯕꯀꯣ꯫ ꯅꯨꯄꯥ ꯑꯃꯅ ꯐꯕ, ꯅꯨꯄꯤ ꯑꯃꯅ ꯐꯕ ꯃꯇꯝꯗꯅꯦ ꯅꯨꯄꯥ ꯐꯒꯠꯂꯛꯄ ꯂꯨꯒꯅꯤ꯫ ꯅꯨꯄꯥ ꯑꯃꯅ ꯐꯒꯠꯂꯛꯄ ꯃꯇꯝꯗꯗꯤ ꯅꯨꯄꯤ ꯁꯨꯡꯁꯣꯏ ꯁꯣꯏꯗꯕꯤ ꯐꯔꯝꯃꯅꯤ꯫ ꯁꯤꯅꯅꯤ ꯑꯩꯈꯣꯏꯗꯤꯀꯣ, ꯑꯩꯈꯣꯏꯅ ꯁ꯭ꯇ꯭ꯔꯣꯡ ꯃꯥꯁꯀꯨꯂꯤꯟ ꯐꯤꯒꯔ ꯑꯃ ꯑꯣꯏꯔꯕ ꯅꯨꯄꯤ ꯑꯐꯕ ꯑꯗꯨꯝ ꯐꯪꯒꯗꯕꯅꯤ꯫ ꯅꯨꯄꯤꯅꯦ, ꯃꯤ ꯂꯥꯛꯄ꯭ꯔꯥ ꯌꯦꯡꯕꯅꯦ ꯍꯧꯖꯤꯛꯀꯤꯗꯣ, ꯁꯣꯏꯔꯦ꯫ ꯅꯨꯄꯤꯅꯦ, ꯇꯁꯦꯡꯅ ꯑꯐꯕ ꯑꯗꯨꯝ ꯐꯪꯒꯗꯕꯅꯤ꯫ ꯑꯗꯨ ꯑꯣꯏꯔꯒꯗꯤ ꯑꯩꯈꯣꯏꯁꯦ ꯀꯌꯥꯝ ꯄꯥꯋꯔ ꯂꯩꯒꯦꯁꯦ ꯑꯃꯨꯛꯇ ꯌꯦꯡꯉꯣꯕ꯫ ꯑꯗꯨꯅ ꯑꯩꯈꯣꯏꯁꯦ ꯑꯃꯨꯛꯇꯪꯗꯤ ꯐꯁꯦꯕ, ꯂꯩꯕꯥꯛꯁꯦ ꯀꯟꯁꯦꯕꯀꯣ꯫ ꯑꯗꯨꯒꯤꯅꯦ ꯑꯩꯅ ꯒꯦꯝ ꯁꯥꯟꯅꯔꯒ ꯃꯇꯝ ꯃꯥꯡꯍꯟꯒꯨꯝꯁꯦ ꯈꯣꯠꯁꯦ ꯍꯥꯏꯁꯦ꯫ ꯑꯩꯈꯣꯏꯁꯦ ꯖꯪ ꯖꯪ ꯂꯥꯎꯔꯤꯉꯩ ꯃꯇꯝꯁꯤꯗ ꯅꯩꯊꯍꯧꯔꯁꯦꯕꯀꯣ ꯑꯃꯨꯛꯇ꯫ ꯁꯤꯅꯤ ꯏꯆꯤꯟ ꯏꯅꯥꯎ ꯃꯌꯥꯝ, ꯁꯤꯅꯤ ꯏꯆꯤꯟ ꯏꯅꯥꯎ ꯃꯌꯥꯝ꯫ ꯑꯩꯅ ꯉꯁꯤ ꯁꯦꯝꯖꯔꯤꯕ ꯚꯤꯗꯤꯑꯣꯁꯦ 99.9% ꯒꯦꯝ ꯁꯥꯟꯅꯕ ꯃꯤꯁꯤꯡꯒꯤ ꯈꯜꯂꯒꯅꯤ꯫ ꯃꯣꯏ 0.01% ꯃꯣꯏ ꯒꯦꯝ ꯁꯥꯟꯅꯒꯦ, ꯄꯩꯁꯥ ꯇꯥꯟꯒꯦ ꯈꯟꯕꯗꯣ ꯃꯣꯏꯒꯤꯗꯤ ꯇꯁꯦꯡꯅ ꯄꯥꯡꯅ ꯌꯥꯎꯗꯦꯕ꯫ ꯑꯗ ꯅꯣꯏꯗꯤ ꯑꯃꯨꯛꯇ ꯅꯁꯥ ꯅꯇꯣꯝꯇꯅꯦ ꯒꯦꯝ ꯁꯥꯟꯅꯔꯒ ꯄꯩꯁꯥ ꯇꯥꯟꯕ ꯍꯥꯏꯕꯁꯦ ꯌꯥꯅꯤ, ꯑꯣꯏꯊꯣꯛꯀꯅꯤ, ꯑꯣꯏꯊꯣꯛꯑꯣꯏ ꯍꯥꯏꯕꯗꯣ ꯅꯁꯥ ꯅꯇꯣꯝꯇ ꯐꯖꯅ ꯈꯟꯊꯕꯤꯔꯣꯕ꯫ ꯑꯩꯈꯣꯏꯁꯦ ꯈꯟꯊꯕꯗꯤ ꯉꯝꯕꯅꯤꯀꯣ ꯂꯣꯏꯅꯃꯛ꯫ ꯅꯪ ꯒꯗꯥꯃꯛꯇꯤ ꯑꯝꯇ ꯑꯣꯏꯔꯝꯃꯣꯏꯕ꯫ ꯇꯁꯦꯡꯅ ꯑꯩꯈꯣꯏꯁꯦ ꯏꯟꯈꯠꯂꯛꯏꯕꯒꯤ ꯉꯥꯏꯍꯥꯛ ꯈꯟꯊꯍꯧꯗꯕꯒꯤ ꯉꯥꯛꯇꯅꯦꯕ꯫ ꯃꯨꯟꯅ ꯈꯟꯊꯔꯨꯕ ꯃꯇꯝꯗ, ꯆꯦꯗꯒ ꯏꯊꯣꯛꯄ ꯃꯇꯝꯗ ꯏꯔꯥꯏ ꯂꯥꯏꯅ ꯂꯣꯏ, "ꯑꯦ, ꯑꯩꯅ ꯇꯧꯔꯤꯁꯦ ꯁꯤꯅꯤ, ꯁꯤꯅꯤ", ꯂꯣꯏ ꯊꯣꯛꯂꯛꯄꯅꯦꯕ ꯅꯣꯏ꯫ ꯑꯩꯈꯣꯏ ꯑꯝꯇ ꯀꯩꯁꯨ ꯄꯪꯕ ꯈꯣꯠꯄꯒꯁꯦ ꯍꯦꯛꯇ ꯂꯩꯇꯕꯅꯦꯕ, ꯑꯩꯈꯣꯏꯅ ꯈꯟꯊꯗꯕꯩꯅꯦꯕ ꯉꯥꯛꯇꯪ꯫ ꯅꯍꯥ ꯑꯣꯏꯔꯤꯕꯒꯤ, ꯏꯟꯈꯠꯂꯛꯏꯕꯒꯤꯀꯣ꯫ ꯁꯤꯅꯤ ꯏꯆꯤꯜ ꯏꯅꯥꯎ ꯃꯌꯥꯝ, ꯚꯤꯗꯤꯑꯣꯁꯤꯕꯨꯗꯤ ꯁ꯭ꯋꯥꯏꯗ ꯂꯣꯏꯁꯤꯜꯂꯛꯑꯅꯤ꯫ ꯑꯗ ꯁꯥꯎꯅꯤꯡꯕ ꯃꯤꯁꯨ ꯌꯥꯎꯕ꯭ꯔꯥ? ꯍꯥꯏꯗꯤ ꯁꯨꯝ ꯁꯥꯎꯅꯤꯡꯕ ꯃꯤꯁꯨ ꯁꯨꯡꯁꯣꯏ ꯁꯣꯏꯗꯕ ꯌꯥꯎꯔꯝꯒꯅꯤ꯫ ꯁꯤꯒꯤ ꯅꯥꯇꯣꯟ ꯆꯥꯎꯁꯤꯅ ꯍꯥꯏꯁꯦ ꯃꯋꯥ ꯂꯧꯗꯦ ꯈꯣꯠꯇꯦ ꯀꯥꯏꯅ ꯈꯟꯕ ꯃꯤꯁꯨ ꯌꯥꯎꯔꯝꯒꯅꯤꯀꯣ꯫ ꯐꯔꯦ, ꯃꯣꯏꯗꯤ ꯌꯥꯎꯖꯔꯁꯅꯨ, ꯎꯄꯥꯏ ꯂꯩꯇꯦ꯫ ꯑꯗꯨꯃꯛꯄꯨ ꯁꯥꯎꯅꯤꯡꯕ ꯑꯣꯏꯔꯒꯁꯨꯀꯣ, "ꯑꯁ, ꯁꯤ ꯅꯨꯄꯥꯁꯤꯅ ꯉꯥꯡꯉꯤꯁꯦ ꯈꯣꯠꯂꯤꯁꯦ" ꯀꯥꯏꯅ ꯁꯥꯎꯅꯤꯡꯕ ꯂꯩꯔꯒꯁꯨ, "ꯑꯦ, ꯃꯥꯅ ꯉꯥꯡꯉꯤꯁꯦ ꯆꯨꯝꯗꯤ ꯆꯨꯝꯃꯤꯅꯦ, ꯑꯩꯅ ꯉꯍꯥꯟꯗꯩ ꯒꯦꯝ ꯁꯥꯟꯅꯔꯤꯁꯦ, ꯑꯩꯁꯦ ꯒꯦꯝꯗꯒꯤ ꯄꯩꯁꯥ ꯇꯥꯟꯕꯁꯦ ꯌꯥꯝ ꯊꯤꯅ ꯋꯥꯒꯗꯕ ꯄꯣꯠꯅꯤꯀꯣ, ꯑꯗꯩꯗꯤ ꯑꯩꯅ ꯑꯗꯨꯒꯤ ꯁꯦꯀ꯭ꯔꯤꯐꯥꯏꯁ ꯃꯌꯥꯝꯗꯨꯁꯨ ꯇꯧꯅꯤꯡꯗꯦꯀꯣ, ꯑꯩꯅ ꯁꯥꯟꯅꯔꯤꯁꯤꯗꯤ ꯒꯦꯝꯁꯦ ꯃꯇꯝ ꯃꯥꯡꯍꯟꯈꯩ, ꯑꯩꯒꯤ ꯑꯍꯥꯡꯕꯁꯦ ꯑꯩꯒꯤ ꯔꯤꯌꯦꯜ ꯂꯥꯏꯐꯁꯤꯗ ꯌꯥꯝ ꯍꯦꯟꯅ ꯅꯨꯡꯉꯥꯏꯇꯕꯒꯤ ꯒꯦꯝꯁꯤꯗ ꯑꯣꯏꯅ ꯒ꯭ꯔꯥꯏꯟ ꯇꯧꯔꯤꯅꯤꯀꯣ" ꯍꯥꯏꯕꯗꯣ, ꯑꯗꯨꯒꯤꯗꯨꯕꯨ ꯍꯦꯛ ꯈꯜꯂꯕ, ꯑꯗꯨ ꯑꯣꯏꯔꯒꯗꯤ ꯌꯥꯔꯦ꯫ ꯌꯥꯝ ꯊꯤ ꯐꯔꯦ ꯅꯪ ꯑꯗꯨꯃꯥꯏꯅ ꯅꯁꯥ ꯅꯇꯣꯝꯗ ꯑꯩꯉꯣꯟꯗ ꯁꯥꯎꯅꯤꯡꯉꯒꯁꯨ ꯑꯗꯨꯃꯥꯏꯅ ꯈꯜꯂꯤꯗꯣ꯫ ꯑꯗꯨ ꯑꯣꯏꯔꯒꯗꯤ ꯅꯪ ꯏꯝꯄ꯭ꯔꯨꯞ ꯁꯨꯡꯁꯣꯏ ꯁꯣꯏꯗꯕꯤ ꯇꯧꯔꯛꯑꯗꯕꯅꯦꯕ꯫ ꯁꯤꯅꯤ ꯏꯆꯤꯜ ꯏꯅꯥꯎ ꯃꯌꯥꯝ, ꯁꯨꯃꯥꯏꯅ ꯇꯧꯔꯁꯤꯀꯣ꯫ ꯒꯦꯝ ꯁꯥꯟꯅꯕꯁꯦ ꯑꯃꯨꯛꯇ ꯂꯦꯞꯄꯤꯔꯣ, 99.9% ꯑꯗꯨꯗ ꯂꯦꯞꯄꯤꯔꯣ꯫ ꯁꯤꯒꯤ ꯄꯥꯔꯁꯦꯟꯇꯦꯖ 99.9%ꯁꯦ ꯁꯤꯗ ꯑꯃꯨꯛ ꯈꯔ ꯑꯃꯗꯤ ꯑꯃꯨꯛ ꯁꯤꯊꯔꯛꯄ ꯌꯥꯎꯗꯣꯏꯅꯤꯀꯣ꯫ ꯄꯩꯁꯥꯁꯨ ꯇꯥꯟꯕ ꯉꯝꯃꯣꯏꯗꯕ ꯋꯥꯖꯥꯎ ꯉꯥꯡꯉꯛꯄ ꯌꯥꯎꯔꯛꯀꯗꯣꯏꯅꯤꯀꯣ ꯀꯃꯦꯟꯗ꯫ ꯌꯥꯎꯖꯔꯁꯅꯨ, ꯃꯣꯏ ꯍꯦꯠ ꯀꯃꯦꯟꯗꯣ ꯑꯩ ꯗꯤꯂꯦꯠ ꯐꯥꯎ ꯇꯧꯔꯣꯏꯀꯣ, ꯑꯗꯨꯝ ꯊꯝꯒꯅꯦꯕꯀꯣ꯫ ꯑꯗꯨꯃꯛꯄꯨ ꯑꯗꯨꯒꯤ ꯂꯦꯝꯍꯧꯔꯤꯕ ꯃꯣꯏꯅ ꯇꯣꯉꯥꯟꯕ ꯑꯃ ꯑꯣꯏꯈ꯭ꯔꯒ, "ꯑꯦ, ꯁꯤ ꯅꯨꯄꯥꯁꯤꯅ ꯉꯥꯡꯉꯤꯁꯦ ꯁꯥꯎꯅꯤꯡꯉꯒꯁꯨ ꯑꯆꯨꯝꯕꯅꯦꯗꯤ" ꯈꯜꯂꯒ ꯅꯣꯏꯁꯦ ꯒꯦꯝꯁꯦ ꯁꯥꯟꯅꯕꯁꯦ ꯄꯩꯁꯥ ꯇꯥꯟꯕ ꯑꯣꯏꯊꯣꯛꯑꯔꯣꯏꯅ ꯐꯖꯅ ꯅꯁꯥ ꯅꯇꯣꯝꯇ ꯒ꯭ꯌꯥꯟ ꯇꯥꯖꯔꯛꯄ ꯀꯥꯡꯕꯨꯗꯣ, ꯅꯣꯏꯗꯤ ꯑꯗꯨꯒꯨꯝꯕ ꯀꯃꯦꯟꯗꯣ, ꯑꯩꯅ ꯗꯤꯂꯦꯠ ꯇꯧꯔꯣꯏ ꯍꯥꯏꯔꯤꯕ ꯀꯃꯦꯟꯗꯣ ꯎꯔꯒ ꯄꯨꯛꯅꯤꯡꯗꯤ ꯁꯣꯟꯊꯕꯤꯒꯅꯨꯀꯣ꯫ ꯅꯣꯏꯒꯤ ꯍꯣꯠꯅꯐꯝ ꯊꯣꯛꯄꯗꯣ ꯑꯗꯨꯝ ꯍꯣꯠꯅꯕꯤꯌꯣꯕꯀꯣ꯫ ꯑꯗꯨ ꯑꯣꯏꯔꯒꯗꯤ ꯅꯣꯏ ꯃꯥꯏ ꯄꯥꯛꯄꯁꯦ ꯁꯨꯡꯁꯣꯏ ꯁꯣꯏꯗꯕꯤꯗ ꯉꯝꯒꯅꯤ꯫ ꯒꯦꯝꯗ ꯅꯣꯏꯗꯒꯤ ꯃꯠꯄꯤꯔꯕ ꯅꯣꯏꯒꯤ ꯀꯥꯟꯅꯕ, ꯅꯣꯏꯅ ꯅꯩꯊꯕ ꯌꯥꯕ, ꯔꯤꯌꯦꯜ ꯂꯥꯏꯐꯇ ꯅꯩꯊꯕ ꯌꯥꯕ ꯅꯣꯏꯒꯤ ꯑꯣꯄꯣꯔꯆꯨꯅꯤꯇꯤ ꯃꯌꯥꯝꯗꯣ ꯑꯃꯨꯛ ꯐꯪꯕ ꯍꯧꯔꯛꯑꯅꯤ꯫ ꯁꯤꯅꯤ, ꯒꯦꯝ ꯁꯥꯟꯅꯕꯁꯦ ꯑꯃꯨꯛꯇ ꯂꯦꯞꯄꯤꯔꯣ꯫ ꯁꯨꯡꯁꯣꯏ ꯁꯣꯏꯗꯕꯤꯗ ꯒꯦꯝ ꯁꯥꯟꯅꯕꯁꯦ ꯂꯦꯞꯄꯤꯌꯨ ꯍꯥꯏꯁꯤꯅꯤ ꯑꯩꯅ ꯍꯥꯏꯁꯤꯅꯤ꯫ ꯒꯦꯝꯗ ꯃꯇꯝ ꯌꯥꯝ ꯃꯥꯡꯍꯟꯕꯅꯦ ꯏꯆꯤꯜ ꯏꯅꯥꯎꯁꯤꯡ, ꯒꯦꯝ ꯁꯥꯟꯅꯕꯁꯦ ꯑꯃꯨꯛꯇ ꯂꯦꯞꯄꯤꯔꯣ꯫ ꯑꯗꯨꯒ ꯁꯤꯒꯤ ꯚꯤꯗꯤꯑꯣꯁꯦ ꯂꯣꯏꯁꯤꯜꯂꯛꯑꯦ꯫ ꯄꯩꯁꯥ ꯇꯥꯟꯕꯒꯤ ꯃꯇꯥꯡꯁꯦ, ꯄꯩꯁꯥ ꯇꯥꯟꯕꯒꯤ ꯃꯇꯥꯡꯁꯦ, ꯅꯣꯏꯅ ꯄꯩꯁꯥ ꯇꯥꯟꯕ, ꯄꯩꯁꯥ ꯇꯥꯟꯕ ꯍꯥꯏꯅ ꯍꯥꯏꯔꯤꯁꯦ, ꯆꯍꯤꯁꯦ ꯀꯃꯥꯏꯅ ꯇꯧꯕꯅꯣ ꯍꯥꯏꯕ ꯃꯇꯝꯗ, ꯄꯩꯁꯥꯁꯦ ꯀꯃꯥꯏꯅ ꯇꯥꯅꯤꯡꯉꯤꯅꯣꯕ? ꯑꯩꯒꯤ ꯑꯣꯏꯅ ꯍꯥꯏꯔꯛꯀꯦꯕꯀꯣ꯫ ꯑꯩꯁꯦ ꯍꯧꯖꯤꯛ ꯄꯩꯁꯥꯁꯦ ꯈꯣꯔꯁꯥꯒꯤ ꯈꯛꯇꯅꯦꯕ ꯇꯥꯜꯂꯤꯁꯦ꯫ ꯑꯩꯈꯣꯏ ꯏꯃꯨꯡ ꯃꯅꯨꯡꯒꯤ ꯑꯩꯅ ꯀꯔꯤꯝ ꯄꯨꯕ ꯅꯠꯇꯦꯕꯀꯣ꯫ ꯑꯩ ꯏꯁꯥꯒꯤ ꯈꯣꯔꯁꯥ, ꯑꯩ ꯏꯁꯥꯒꯤ ꯇꯧꯖꯕꯈꯩꯗꯤ ꯂꯣꯏ ꯇꯧꯖꯔꯦꯀꯣ꯫ ꯁꯤꯒꯤꯁꯦ ꯐꯪꯅꯕꯅꯦꯕꯀꯣ ꯑꯩꯅ ꯄꯩꯁꯥ ꯇꯥꯅꯤꯡꯉꯤꯁꯦ, ꯌꯥꯝ ꯍꯦꯟꯅ ꯑꯍꯦꯟꯕ ꯄꯥꯝꯕꯒꯤ ꯅꯠꯇꯦꯕ꯫ ꯑꯗ ꯑꯩꯒꯨꯝꯕ ꯁꯨꯃꯥꯏꯅ ꯂꯩꯕ, ꯏꯃꯨꯡ ꯃꯅꯨꯡ ꯌꯥꯝ ꯄꯠꯇꯠꯄꯗꯤ ꯅꯠꯇꯕ, ꯑꯗꯨꯃꯛꯄꯨ ꯏꯃꯨꯡ ꯃꯅꯨꯡꯗꯒꯤ ꯄꯩꯁꯥꯗꯤ ꯂꯧꯅꯤꯡꯗꯕ, ꯅꯁꯥꯒꯤ ꯈꯣꯔꯁꯥ ꯇꯥꯟꯖꯕ ꯂꯩꯔꯒ, ꯇꯥꯟꯖꯕ ꯄꯥꯝꯃꯒꯗꯤꯅꯦꯀꯣ, ꯑꯩ ꯃꯊꯪ ꯚꯤꯗꯤꯑꯣꯗ ꯑꯃ ꯁꯦꯝꯃꯛꯀꯦꯕ, ꯄꯩꯁꯥ ꯀꯃꯥꯏꯅ ꯇꯥꯟꯒꯅꯤ, ꯄꯩꯁꯥ ꯀꯌꯥꯝ ꯇꯥꯜꯂꯒ ꯌꯥꯔꯦ ꯈꯣꯠꯂꯦ ꯍꯥꯏꯕꯁꯦ꯫ ꯑꯩꯅ ꯍꯧꯖꯤꯛ, ꯍꯣꯏ, ꯁꯤꯃꯗꯤ ꯍꯩꯄꯥ ꯁꯥꯕꯗꯤ ꯆꯤꯡꯉꯦ, ꯑꯩꯅ ꯍꯧꯖꯤꯛ ꯄꯩꯁꯥ ꯇꯥꯜꯂꯤꯕ ꯈꯨꯇꯥꯟꯁꯦ ꯌꯥꯝ ꯊꯤꯅ ꯕꯦꯁ ꯋꯦꯅꯦꯅ ꯈꯜꯂꯦꯕ ꯑꯩꯅ, ꯌꯥꯝ ꯊꯤꯅ ꯕꯦꯁ ꯇꯥꯔꯦꯅ ꯈꯜꯂꯦꯕ꯫ ꯁꯨꯃꯥꯏꯅ ꯅꯣꯏꯁꯨ ꯀꯃꯥꯏꯅ ꯇꯥꯟꯒꯗꯒꯦ, ꯑꯩꯒꯤ ꯈꯨꯇꯥꯟꯁꯦ ꯑꯩ ꯃꯌꯥꯝꯗ ꯑꯃꯨꯛ ꯁꯤꯌꯔ ꯇꯧꯔꯛꯀꯦꯕꯀꯣ꯫ ꯑꯗꯨꯅꯦ, ꯃꯊꯪ ꯚꯤꯗꯤꯑꯣꯗ ꯑꯃꯨꯛ ꯌꯦꯡꯅꯔꯁꯦ ꯑꯗꯨꯗꯤ꯫ ꯁꯤꯅꯤ ꯏꯆꯤꯜ ꯏꯅꯥꯎ ꯃꯌꯥꯝ, ꯉꯁꯤꯒꯤ ꯚꯤꯗꯤꯑꯣꯁꯤꯕꯨ ꯀꯃꯥꯏꯅ ꯇꯧꯒꯦ? ꯑꯩ ꯍꯦꯠ ꯆꯥꯕꯗꯤ ꯈꯔꯗꯤ ꯌꯥꯎꯔꯗꯤ ꯈꯪꯉꯦ, ꯑꯗꯨꯃꯛꯄꯨ ꯍꯦꯠꯇꯒꯤꯗꯤ ꯌꯥꯔꯦꯁꯦ, ꯍꯦꯠ 10 ꯂꯥꯛꯆꯔꯖꯅꯨ, ꯁꯞꯄꯣꯔꯠ ꯇꯧꯕ 90 ꯂꯥꯛꯑꯗꯤ ꯌꯥꯔꯦ꯫ ꯑꯗꯨ ꯂꯥꯛꯇ꯭ꯔꯦꯗꯅ, ꯍꯦꯠ 90 ꯂꯥꯛꯑꯁꯨꯅꯦ, ꯁꯞꯄꯣꯔꯠ ꯇꯧꯕ 10 ꯂꯥꯛꯑꯗꯤ ꯌꯥꯔꯦ꯫ ꯃꯤ 10ꯅꯦ ꯑꯩꯅ ꯁꯞꯄꯣꯔꯠ ꯇꯧꯔꯒ ꯒꯦꯝꯗꯒꯤ ꯑꯦꯗꯤꯛ ꯀꯣꯛꯍꯟꯕ ꯉꯝꯗꯣꯏꯁꯦ꯫ ꯃꯣꯏ 90ꯗꯣ ꯑꯗꯨ ꯑꯩ ꯗꯔꯀꯥꯔ ꯇꯥꯔꯔꯣꯏ꯫ ꯅꯣꯏ 10ꯅ ꯂꯨꯝꯃꯤꯀꯣ꯫ ꯑꯩꯉꯣꯟꯗ ꯁꯞꯄꯣꯔꯠ ꯇꯧꯕꯤꯔꯤꯕ, ꯅꯁꯥ ꯐꯒꯠꯍꯟꯅꯤꯡꯉꯤꯕ, ꯏꯝꯄ꯭ꯔꯨꯞ ꯇꯧꯅꯤꯡꯉꯤꯕ ꯅꯣꯏ 10ꯗꯣ ꯑꯗꯨꯅ ꯍꯦꯟꯅ ꯂꯨꯝꯃꯦ ꯍꯦꯠ ꯃꯌꯥꯝꯗꯨꯗꯒꯤꯗꯤ꯫ ꯁꯤ ꯅꯁꯥꯅ ꯈꯟꯕꯤꯌꯨ꯫ ꯅꯣꯏꯒꯤꯗꯃꯛꯇꯅꯦ ꯈꯜꯂꯒ ꯚꯤꯗꯤꯑꯣ ꯃꯌꯥꯝ ꯁꯦꯝꯃꯛꯀꯗꯣꯔꯤꯕꯁꯦ꯫ ꯁꯤꯅꯦ꯫ ꯂꯣꯏꯁꯤꯜꯂꯒꯦꯀꯣ꯫ ꯉꯁꯤꯒꯤꯗꯤ ꯀꯥꯏꯅꯔꯁꯦ, ꯃꯊꯪ ꯚꯤꯗꯤꯑꯣꯗ ꯑꯃꯨꯛ ꯊꯦꯡꯅꯔꯁꯦ꯫